ꯍꯦꯜꯂꯣ ꯃꯅꯤꯄꯨꯔ ꯇꯥꯕꯤꯔꯤꯕꯁꯤꯡꯕꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯔꯥꯏ ꯅꯨꯃꯤꯠ ꯍꯛꯁꯦꯜꯒꯤ ꯑꯣꯏꯅ ꯊꯝꯖꯕ ꯂꯥꯏꯚ ꯐꯣꯟ ꯏꯟ ꯄ꯭ꯔꯣꯒ꯭ꯔꯥꯝꯒꯤ ꯍꯤꯔꯝ ꯑꯁꯤ ꯇꯣꯏꯅ ꯊꯦꯡꯅꯕ ꯊꯃꯣꯏ, ꯍꯥꯔꯠꯀꯤ ꯑꯅꯥꯕꯁꯤꯡ ꯍꯥꯏꯕꯁꯤꯅꯤ꯫ ꯍꯤꯔꯝꯁꯤꯒꯤ ꯃꯇꯥꯡꯗ ꯁ꯭ꯇꯨꯗꯤꯑꯣꯗ ꯂꯦꯡꯁꯤꯟꯕꯤꯔꯤꯕ ꯉꯁꯤꯒꯤ ꯑꯦꯛꯁꯄꯔꯠꯅ ꯏꯝꯐꯥꯜ ꯍꯥꯔꯠ ꯏꯟꯁꯇꯤꯇ꯭ꯌꯨꯠꯇ ꯀꯟꯁꯜꯇꯦꯟꯠ ꯍꯥꯔꯠ ꯁꯔꯖꯟ ꯑꯣꯏꯅ ꯂꯩꯕꯤꯔꯤꯕ ꯗꯣꯛꯇꯔ ꯑꯊꯧꯕ ꯑꯔꯥꯝꯕꯝ꯫ ꯗꯣꯛꯇꯔꯅ ꯆꯤꯜꯂꯕ ꯃꯇꯝ ꯀꯥꯏꯊꯣꯛꯄꯤꯗꯨꯅ ꯂꯦꯡꯕꯤꯔꯛꯄꯒꯤꯗꯃꯛ ꯊꯥꯒꯠꯆꯔꯤ, ꯇꯔꯥꯝꯅ ꯑꯣꯛꯆꯔꯤ꯫ Thank you. ꯁ꯭ꯇꯨꯗꯤꯑꯣꯒꯤ telephone 2450098 ꯍꯥꯡꯗꯣꯛꯇꯨꯅ ꯊꯝꯖꯔꯦ꯫ ꯃꯤꯌꯥꯝꯒꯤ ꯀꯣꯜ ꯉꯥꯏꯖꯔꯤ꯫ ꯍꯧꯗꯣꯛꯄ ꯑꯣꯏꯅ ꯗꯣꯛꯇꯔ, ꯑꯩꯈꯣꯏꯒꯤ ꯃꯤꯑꯣꯏꯕꯒꯤ ꯁꯦꯀꯦꯟ ꯑꯃ ꯐꯥꯎꯕ, ꯃꯤꯀꯨꯞ ꯑꯃ ꯐꯥꯎꯕ ꯂꯦꯞꯇꯅ ꯃꯊꯧ ꯇꯧꯔꯤꯕ ꯑꯣꯔꯒꯥꯟ, ꯍꯥꯔꯠꯁꯤꯒꯤ ꯃꯔꯨꯑꯣꯏꯕꯁꯤ ꯀꯔꯤꯅꯣ? ꯃꯁꯤꯅ ꯌꯥꯔꯛꯇꯕꯒꯤ ꯃꯑꯣꯡ, ꯑꯗꯨꯒ ꯃꯥꯅ ꯍꯛꯆꯥꯡꯒꯤ ꯁꯤꯁꯇꯦꯝꯁꯤꯗꯩꯁꯤꯗ ꯃꯥꯒꯤ ꯃꯊꯧꯁꯤ ꯀꯔꯤꯅꯣ, ꯑꯝꯇ ꯇꯥꯛꯄꯤꯌꯨ꯫ ꯍꯥꯔꯠꯁꯤ ꯑꯩꯈꯣꯏꯒꯤ ꯈ꯭ꯋꯥꯏꯗꯒꯤ ꯃꯔꯨꯑꯣꯏꯕ ꯑꯣꯔꯒꯥꯟ ꯑꯃꯗ ꯆꯜꯂꯤꯕ ꯑꯣꯔꯒꯥꯟ ꯑꯃꯅꯤ꯫ ꯃꯤ ꯑꯌꯥꯝꯕꯅꯗꯤ ꯂꯣꯏ ꯈꯪꯉꯝꯃꯅꯤ ꯍꯥꯔꯠꯁꯤ ꯀꯩꯅꯣꯗꯣ꯫ ꯍꯥꯔꯠꯁꯤꯒꯤ ꯇꯁꯦꯡꯅ ꯌꯥꯝ ꯂꯥꯏꯅ ꯍꯥꯏꯔꯒꯗꯤ, ꯍꯥꯔꯠꯁꯤ ꯑꯩꯈꯣꯏꯒꯤ ꯏꯁꯤꯡ ꯄꯝꯞꯀꯨꯝꯕ ꯑꯃꯅꯤ, ꯇꯨꯂꯨ ꯄꯝꯞꯀꯨꯝꯕ ꯑꯃꯅꯤ꯫ ꯍꯛꯆꯥꯡꯒꯤ ꯑꯣꯔꯒꯥꯟ ꯃꯌꯥꯝꯁꯤꯗ ꯃꯆꯤꯟꯖꯥꯛ ꯄꯤꯖꯅꯕ ꯊꯥꯔꯤꯕ ꯁꯤꯁꯇꯦꯝꯁꯤ ꯏ ꯆꯦꯜꯂꯒ, ꯏꯁꯤꯅ ꯄꯨꯔꯨꯗꯣꯏꯅꯦꯕ, ꯑꯣꯛꯁꯤꯖꯦꯟ ꯃꯌꯥꯝ ꯄꯤꯔꯨꯗꯣꯏꯁꯦ꯫ ꯑꯗꯨꯗ ꯁꯤꯒꯤ ꯄꯝꯞ ꯇꯧꯅꯕ ꯕ꯭ꯂꯗꯁꯤ ꯖꯒꯥ ꯖꯒꯥꯗ, ꯀꯤꯗꯅꯤꯗ, ꯕ꯭ꯔꯦꯟꯗ, ꯂꯤꯚꯔꯗ, ꯃꯌꯥꯝ, ꯃꯁꯜ ꯃꯌꯥꯝꯗ ꯌꯧꯍꯟꯅꯕꯁꯤ ꯍꯥꯔꯠꯁꯤꯅ ꯇꯧꯗꯣꯏꯅꯦꯕ꯫ ꯍꯥꯔꯠꯁꯤꯅ ꯄꯝꯞ ꯇꯧꯔꯀꯥꯟꯗ ꯏ, ꯑꯐꯕ ꯏꯁꯤ ꯍꯥꯔꯠꯁꯤꯅ ꯑꯥꯒꯤ ꯍꯧꯖꯤꯛꯀꯤ ꯑꯣꯔꯒꯥꯟꯗꯨ ꯌꯧꯍꯜꯂꯨꯗꯣꯏꯅꯤ꯫ ꯑꯣꯔꯒꯥꯟꯗꯤ ꯁꯤꯖꯤꯟꯅꯔ ꯃꯇꯨꯡꯗ ꯑꯃꯨꯛ ꯏꯁꯤ ꯍꯥꯔꯠꯁꯤꯗ ꯄꯨꯁꯤꯜꯂꯛꯑꯒ, ꯍꯥꯔꯠꯇꯒꯤ ꯑꯃꯨꯛ ꯂꯪꯁꯇ ꯊꯥꯖꯤꯜꯂꯒ ꯑꯣꯛꯁꯤꯖꯦꯟ ꯍꯥꯞꯄ ꯃꯇꯨꯡꯗ ꯑꯃꯨꯛ ꯍꯟꯅ ꯍꯥꯔꯠꯇ ꯂꯥꯛꯀꯅꯤ꯫ ꯃꯁꯤꯒꯤ ꯁꯥꯏꯀꯜꯁꯦ ꯂꯦꯞꯄ ꯂꯩꯇꯅ ꯑꯗꯨꯝ ꯂꯦꯞꯄ ꯂꯩꯇꯅ ꯑꯗꯨꯝ ꯆꯦꯟꯒꯅꯤ꯫ ꯁꯤ ꯁꯦꯀꯦꯟ, ꯁꯤꯒꯤ ꯃꯔꯨꯑꯣꯏꯕ, ꯁꯤꯒꯤ ꯏꯝꯄꯣꯔꯇꯦꯟꯁꯤ ꯀꯥꯏꯐꯥꯎꯅꯣ ꯍꯥꯏꯕꯗ, ꯁꯦꯀꯦꯟ ꯑꯃ ꯅꯠꯇ꯭ꯔꯒ ꯍꯥꯔꯠ ꯕꯤꯠ ꯑꯃ ꯂꯦꯞꯄ ꯃꯇꯝꯗ ꯃꯤꯁꯤ ꯀꯣꯛ ꯉꯥꯎꯔ ꯋꯥꯟꯊꯩ꯫ ꯑꯗꯨꯒꯨꯝꯕ ꯄꯦꯁꯦꯟꯗꯅ ꯃꯈꯣꯏ ꯄꯦꯁꯃꯦꯀꯔ ꯍꯥꯞꯄ ꯗꯔꯀꯥꯔ ꯇꯥꯏꯒ ꯍꯥꯏꯅꯩꯁꯦ꯫ ꯑꯗ ꯕꯤꯠ ꯑꯃꯇꯪ ꯂꯦꯞꯄꯗ ꯕ꯭ꯔꯦꯟꯗ ꯁꯦꯀꯦꯟ ꯑꯃꯒꯤ ꯏ ꯌꯧꯗꯕꯗ ꯃꯤꯁꯦ ꯋꯥꯟꯊꯔ ꯇꯨꯒꯅꯦꯕ꯫ ꯑꯗꯨꯛ ꯃꯇꯤꯛ ꯃꯥꯒꯤ ꯏꯝꯄꯣꯔꯇꯦꯟꯁꯁꯤ ꯋꯥꯡꯉꯦ꯫ ꯍꯣꯏ, ꯑꯍꯥꯟꯕ ꯐꯣꯟ ꯀꯣꯜ ꯑꯝꯇꯪ ꯑꯦꯇꯦꯟ ꯇꯧꯕꯤꯌꯨ, ꯗꯣꯛꯇꯔ꯫ ꯍꯜꯂꯣ? ꯍꯜꯂꯣ? ꯐꯣꯟ ꯀꯣꯜ ꯉꯥꯏꯕ ꯑꯣꯏꯅ ꯃꯔꯛꯁꯤꯗꯩꯁꯤꯗ, ꯗꯣꯛꯇꯔ, ꯑꯩꯈꯣꯏꯒꯤ ꯃꯁꯤꯅ ꯍꯥꯔꯠꯀꯤ ꯆꯦꯞꯇꯔꯁꯤꯒꯤ ꯃꯇꯥꯡꯗ ꯑꯩꯈꯣꯏꯅ ꯆꯥꯎꯈ꯭ꯔꯕ ꯑꯦꯔꯤꯌꯥꯁꯤ ꯈꯟꯅꯕꯗꯗꯤ ꯄꯨꯡꯈꯥꯏꯁꯤꯗꯗꯤ ꯑꯩꯈꯣꯏꯅ ꯂꯣꯏꯕꯁꯨ ꯉꯝꯃꯣꯏ꯫ ꯑꯗꯨꯅ ꯇꯣꯏꯅ ꯊꯦꯡꯅꯕ ꯑꯩꯈꯣꯏꯒꯤ ꯍꯥꯔꯠꯀꯤ ꯅꯨꯡꯉꯥꯏꯇꯕꯁꯤꯡ ꯀꯔꯤ ꯀꯔꯤꯅꯣ ꯈꯤꯇꯪ ꯊꯝꯕꯤꯌꯨ꯫ ꯆꯍꯤ ꯀꯣꯃꯟꯂꯤ 50ꯒꯤ ꯃꯊꯛꯁꯦ꯫ ꯑꯍꯣꯏ꯫ 45 ꯄ꯭ꯂꯁꯄꯨ ꯑꯣꯏꯔꯒꯗꯤ꯫ ꯆꯍꯤꯅ ꯄꯨꯔꯛꯄ꯫ 45ꯀꯤ ꯃꯊꯛꯁꯤ ꯆꯍꯤꯅ ꯄꯨꯔꯛꯄ ꯀꯣ꯫ ꯁꯤꯗ ꯑꯩꯈꯣꯏꯅ ꯌꯥꯝ ꯇꯣꯏꯅ ꯊꯦꯡꯅꯩꯁꯦ ꯍꯥꯔꯠ ꯑꯦꯇꯦꯛ꯫ ꯑꯍꯣꯏ꯫ ꯍꯥꯔꯠ ꯑꯦꯇꯦꯛꯁꯤꯅ ꯑꯩꯈꯣꯏꯒꯤ ꯊꯕꯥꯛꯇ ꯀꯟꯅ ꯅꯥꯔꯀꯥꯟꯗ, ꯆꯦꯁ ꯄꯦꯟ ꯀꯟꯅ ꯇꯧꯔꯀꯥꯟꯗ ꯂꯥꯛꯄ ꯄꯦꯁꯦꯟ ꯀꯥꯡꯕꯨꯁꯦ ꯌꯥꯝꯅ ꯍꯥꯔꯠ ꯑꯦꯇꯦꯛ ꯑꯣꯏꯒꯜꯂꯤ꯫ ꯁꯤꯅ ꯀꯩꯗꯧꯔꯤꯅꯣ ꯍꯥꯏꯗ, ꯉꯁꯥꯏꯒꯤ ꯍꯥꯔꯠ ꯃꯅꯨꯡꯗ ꯍꯥꯔꯠꯀꯤ ꯃꯁꯥꯒꯤ ꯌꯥꯎꯖꯕ ꯁꯄ꯭ꯂꯥꯏ ꯏ ꯎꯇꯣꯡꯁꯦ ꯐꯨꯜꯂꯛꯑꯀꯥꯟꯗ, ꯉꯁꯥꯏꯒꯤ ꯍꯥꯔꯠꯀꯤ ꯃꯁꯜꯁꯤꯡꯁꯦ ꯏ ꯆꯦꯟꯗ꯭ꯔꯀꯥꯟꯗ, ꯉꯁꯥꯏ ꯃꯥꯒꯤ ꯄꯝꯞ ꯇꯧꯒꯗꯕꯗꯤ ꯗꯔꯀꯥꯔ ꯇꯥꯕ, ꯑꯗꯨꯕꯨ ꯏꯗꯤ ꯆꯦꯜꯂꯛꯇꯕ, ꯑꯗꯨ ꯃꯇꯝꯗ ꯃꯁꯜꯁꯤꯡꯁꯤ ꯌꯥꯝ ꯊꯨꯅ ꯁꯤꯊꯔꯛꯑꯦꯕ꯫ ꯁꯤ ꯍꯥꯔꯠ ꯑꯦꯇꯦꯛ ꯀꯧꯏ꯫ ꯁꯤꯁꯤꯅ ꯈ꯭ꯋꯥꯏꯗꯒꯤ ꯀꯣꯃꯟ ꯑꯣꯏꯅ ꯊꯦꯡꯅꯩ꯫ ꯑꯗꯒꯤ ꯈ꯭ꯋꯥꯏ ꯃꯤ ꯑꯌꯥꯝꯕ ꯁꯤꯕ ꯅꯥꯕ ꯊꯣꯛꯏꯁꯨ ꯑꯌꯥꯝꯕꯅ ꯍꯥꯔꯠ ꯑꯦꯇꯦꯛꯅ, ꯃꯦꯛꯁꯤꯃꯝ ꯍꯥꯔꯠ ꯑꯦꯇꯦꯛꯅ ꯑꯣꯏꯒꯜꯂꯦ ꯂꯥꯏꯅꯥ ꯃꯌꯥꯝꯗ꯫ ꯁꯤꯅ ꯆꯍꯤ 50ꯒꯤ ꯃꯊꯛꯇ꯫ ꯍꯣꯏ꯫ ꯑꯇꯣꯞꯄ ꯂꯥꯏꯅꯥ ꯑꯃꯅ ꯍꯧꯖꯤꯛꯀꯤ ꯑꯩꯅ ꯍꯥꯏꯕ ꯃꯤꯍꯨꯟ ꯑꯃꯨꯛꯇꯪ ꯂꯦꯞꯄꯗ, ꯉꯥꯛꯇꯪ ꯁꯦꯀꯦꯟ ꯑꯃ ꯂꯦꯞꯄꯗ ꯋꯥꯟꯊꯕ, ꯑꯗꯨꯒ ꯇ꯭ꯔꯤꯠꯃꯦꯟ ꯑꯣꯏꯅꯗꯤ ꯄꯦꯁꯃꯦꯀꯔ ꯍꯥꯞꯄ ꯗꯔꯀꯥꯔ ꯇꯥꯔꯛꯄꯁꯤ, ꯁꯤ ꯂꯥꯏꯅꯥꯁꯤ ꯆꯍꯤ 45 ꯃꯊꯛꯀꯤ ꯀꯥꯡꯕꯨꯗ ꯌꯥꯝ ꯇꯣꯏꯅ ꯊꯦꯡꯅꯩ ꯑꯅꯤꯁꯤꯃ꯫ ꯑꯍꯣꯏ꯫ ꯍꯦꯜꯂꯣ꯫ ꯃꯊꯪꯗ ꯍꯧꯖꯤꯛꯀꯤ ꯑꯩꯈꯣꯏꯒꯤ ꯍꯥꯔꯠꯀꯤ ꯅꯥꯕꯁꯤꯗꯤ ꯈꯪꯍꯧꯗꯅ ꯇꯧꯔꯛꯄ ꯑꯦꯇꯦꯛ ꯃꯈꯜ ꯑꯃ, ꯑꯗꯒꯤ ꯀꯅꯥ ꯀꯅꯥꯒꯨꯝꯕꯁꯤꯡꯅ ꯑꯩꯈꯣꯏꯒꯤ ꯍꯛꯆꯥꯡꯗ ꯅꯨꯡꯉꯥꯏꯔꯛꯇꯕ ꯃꯑꯣꯡꯁꯦ, ꯑꯩꯈꯣꯏꯒꯤ ꯂꯨꯈꯝꯒꯤ ꯉꯛꯂꯤꯒꯤ ꯁ꯭ꯋꯥꯏꯁꯤꯗꯩꯁꯤꯗ ꯅꯨꯡꯉꯥꯏꯔꯛꯇꯕ, ꯑꯗꯒꯤ ꯊꯕꯥꯛ ꯌꯥꯝꯅ ꯅꯥꯔꯛꯄ, ꯁꯤꯒꯨꯝꯕ ꯀꯝꯄ꯭ꯂꯦꯟ ꯂꯥꯛꯄꯁꯤꯁꯨ ꯍꯥꯔꯠꯀ ꯍꯦꯛ ꯍꯦꯛ ꯃꯔꯤ ꯂꯩꯅꯕꯒꯤ ꯋꯥꯐꯝꯁꯤ ꯗꯣꯛꯇꯔꯁꯤꯡꯅ ꯍꯦꯛ ꯍꯦꯛ ꯇꯥꯛꯄꯤ꯫ ꯑꯗꯨꯅ ꯀꯔꯤ ꯀꯔꯤ ꯍꯥꯔꯠꯀ ꯃꯔꯤ ꯂꯩꯅꯕ ꯑꯅꯥꯕꯁꯤꯡ ꯂꯩꯔꯒꯗꯤ ꯍꯛꯆꯥꯡꯗ ꯀꯔꯤ ꯈꯨꯗꯝ ꯎꯠꯂꯛꯄꯒꯦ ꯇꯥꯛꯄꯤꯌꯨ꯫ ꯇꯁꯦꯡꯅ ꯌꯥꯝ ꯑꯦꯀ꯭ꯌꯨꯠꯂꯤ ꯍꯥꯔꯠ ꯑꯦꯇꯦꯛ ꯇꯧꯕ ꯃꯇꯝꯗꯗꯤ, ꯍꯧꯖꯤꯛ ꯍꯧꯖꯤꯛ ꯍꯥꯔꯠ ꯑꯦꯇꯦꯛ ꯇꯧꯔꯒꯗꯤ ꯑꯗꯨꯝ ꯊꯕꯥꯛ ꯌꯥꯝ ꯀꯟꯅ ꯅꯥꯔꯛꯑꯅꯤ, ꯃꯥ ꯁꯣꯏꯗꯅꯃꯛꯀꯤ ꯍꯣꯁꯄꯤꯇꯥꯜ ꯆꯠꯇꯕ ꯌꯥꯔꯔꯣꯏꯕ꯫ ꯑꯗꯨ ꯁꯣꯔ ꯍꯣꯟꯕ ꯉꯝꯃꯔꯣꯏ, ꯋꯥꯔꯛꯑꯅꯤ, ꯑꯗꯨꯅ ꯏꯃꯨꯡ ꯃꯅꯨꯡꯅ ꯑꯗꯨꯝ ꯃꯥ ꯁꯣꯏꯗꯅꯃꯛꯀꯤ ꯍꯣꯁꯄꯤꯇꯥꯜ ꯄꯨꯔꯛꯀꯅꯦꯕ꯫ ꯁꯤꯃꯗꯤ ꯑꯗꯨꯝ ꯑꯩꯈꯣꯏꯅ ꯑꯦꯅꯤ ꯗꯣꯛꯇꯔ ꯑꯃ ꯊꯦꯡꯅꯔꯒ ꯑꯗꯨꯝ ꯂꯥꯌꯦꯡꯕ ꯍꯧꯔꯅꯤ꯫ ꯁꯤ ꯅꯠꯇꯕ ꯍꯥꯔꯠ ꯑꯦꯇꯦꯛꯀꯤ ꯂꯥꯏꯅꯥꯗꯤ ꯂꯩꯕ, ꯑꯗꯨꯒ ꯈꯪꯗꯤ ꯈꯪꯗ꯭ꯔꯤꯕ ꯀꯥꯡꯕꯨꯁꯤꯅ ꯇꯞ ꯇꯞꯅ ꯊꯕꯥꯛ ꯈꯔ ꯈꯔ ꯅꯥꯕꯁꯦ ꯌꯥꯝ ꯇꯣꯏꯅ ꯇꯣꯏꯅ ꯊꯦꯡꯅꯔꯛꯑꯅꯤ꯫ ꯈꯤꯇꯪ ꯁꯥꯡꯅ ꯆꯠꯄ ꯅꯠꯇ꯭ꯔꯒ ꯐꯤꯖꯤꯀꯦꯜ ꯈꯤꯇꯪ ꯊꯕꯛ ꯑꯀꯟꯕ ꯇꯧꯕꯗ ꯁꯣꯔ ꯍꯣꯟꯕꯁꯤ ꯈꯔ ꯂꯨꯝꯕ, ꯑꯗꯒꯤ ꯊꯕꯥꯛꯁꯤ ꯈꯔ ꯆꯤꯟꯁꯤꯟꯕ, ꯑꯗꯒꯤ ꯀꯩꯅꯣꯝꯃ ꯆꯛ ꯆꯛ ꯁꯨꯝ ꯊꯤꯟꯕꯒꯤ ꯃꯑꯣꯡꯗ ꯍꯥꯔꯠꯁꯤꯗ ꯁꯨꯝ ꯇꯧꯕ, ꯑꯗ ꯈꯨꯠ ꯑꯣꯏꯅꯥꯁꯦ ꯖꯤꯡ ꯖꯤꯡ ꯂꯥꯎꯕ ꯈꯣꯠꯄ, ꯁꯤ ꯁꯤꯝꯇꯝꯁꯤꯡꯁꯤ ꯑꯗꯨꯝ ꯈꯔ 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 ꯍꯧꯔꯛꯀꯅꯦꯕ꯫ ꯁꯤꯒꯨꯝꯕ ꯀꯥꯡꯕꯨꯁꯤꯅꯦ ꯃꯔꯨꯑꯣꯏꯅ ꯌꯥꯝ ꯊꯨꯅ ꯗꯣꯛꯇꯔꯗ ꯆꯠꯂꯒ ꯌꯦꯡꯊꯣꯛꯄ ꯗꯔꯀꯥꯔ ꯇꯥꯗꯣꯏꯁꯦ꯫ ꯃꯣꯏꯁꯤꯅꯦꯕ ꯇ꯭ꯔꯤꯠꯃꯦꯟ ꯇꯧꯕꯗꯁꯨ ꯔꯤꯀꯕꯔꯤ ꯌꯥꯝ ꯐꯖꯕ, ꯑꯗꯨꯒ ꯏꯁꯣꯔꯅ ꯃꯇꯝꯁꯨ ꯄꯤꯔꯛꯄ ꯍꯥꯏꯇꯥꯔꯦ꯫ ꯑꯍꯜ ꯂꯃꯟ ꯍꯥꯏꯅꯔꯝꯕꯗ ꯉꯁꯤ ꯅꯥꯔꯒ ꯍꯌꯦꯡ ꯁꯤꯕ ꯌꯥꯄꯣꯟꯇꯦ ꯌꯥꯝ ꯀꯟꯅ ꯍꯥꯏꯅꯕꯅꯦꯕ꯫ ꯑꯗ ꯑꯣꯜꯋꯦꯁ ꯃꯇꯝ ꯈꯔꯗꯤ ꯑꯗꯨꯝ ꯄꯤꯕꯅꯦꯕ꯫ ꯑꯗ ꯑꯩꯈꯣꯏꯅ ꯏꯁꯥꯅ ꯆꯦꯛꯁꯤꯜꯍꯧꯗ꯭ꯔꯒꯗꯤ ꯑꯃꯨꯛ ꯈꯨꯗꯣꯡꯊꯤꯕ ꯊꯣꯛꯏ꯫ ꯍꯦꯜꯂꯣ? Hello? Hello? ꯃꯔꯛꯁꯤꯗꯩꯁꯤꯗ ꯑꯩꯈꯣꯏꯒꯤ ꯍꯧꯖꯤꯛꯀꯤ ꯇꯥꯛꯄꯤꯔꯦ ꯗꯣꯛꯇꯔꯅ, ꯍꯛꯆꯥꯡꯗ ꯅꯨꯡꯉꯥꯏꯔꯛꯇꯕꯒꯤ ꯃꯑꯣꯡꯁꯤꯡꯁꯤꯒ ꯍꯥꯔꯠꯅ ꯅꯥꯕꯒꯤ ꯂꯩꯅꯔꯤꯕ ꯃꯔꯤꯁꯦ꯫ ꯑꯗ ꯍꯥꯔꯠꯀꯤꯁꯤ ꯑꯩꯈꯣꯏꯅ ꯀꯔꯤ ꯀꯔꯤ ꯇꯧꯔꯒꯗꯤ, ꯑꯍꯥꯟꯕ ꯈꯨꯗꯝ ꯑꯣꯏꯅ ꯍꯥꯏꯔꯕꯗ ꯆꯍꯤ ꯑꯍꯜ ꯑꯣꯏꯁꯜꯂꯛꯄ, ꯆꯍꯤ ꯌꯥꯝꯈꯠꯂꯛꯄ, ꯁꯤꯃꯗꯤ ꯑꯩꯈꯣꯏꯅ ꯆꯦꯟꯕ ꯌꯥꯗ꯭ꯔꯦ꯫ ꯆꯍꯤꯅ ꯄꯨꯔꯛꯄ ꯍꯥꯔꯠꯀ ꯃꯔꯤ ꯂꯩꯅꯕ ꯑꯅꯥꯕꯁꯤꯡ, ꯍꯥꯏꯄꯔꯇꯦꯟꯁꯟ, BP ꯋꯥꯡꯕ ꯈꯣꯠꯄ, ꯁꯤꯃ ꯂꯩꯔꯦ꯫ ꯁꯤ ꯅꯠꯇꯕ ꯑꯇꯩ ꯆꯍꯤ ꯇꯣꯉꯥꯟ ꯇꯣꯉꯥꯟꯕ ꯆꯍꯤ ꯃꯇꯥꯡꯗ ꯑꯗꯨꯝ ꯍꯥꯔꯠꯀꯤ ꯅꯨꯡꯉꯥꯏꯇꯕꯁꯤ ꯊꯦꯡꯅꯕ ꯌꯥꯎꯋꯦ꯫ ꯑꯗꯨꯅ ꯀꯃꯥꯏꯅ ꯃꯥꯒꯤ ꯍꯧꯔꯛꯄꯒꯤ ꯃꯔꯝꯁꯤꯡꯁꯤ ꯀꯔꯤ ꯀꯔꯤ ꯑꯣꯏꯕ ꯌꯥꯏ, ꯇꯥꯛꯄꯤꯌꯨ꯫ ꯂꯥꯏꯅꯥꯒꯤ ꯑꯣꯏꯅꯗꯤ ꯆꯍꯤꯒꯤ ꯃꯇꯨꯡ ꯏꯟꯅ ꯈꯥꯏꯗꯣꯛꯑꯒꯗꯤ, ꯑꯩꯈꯣꯏꯅ ꯑꯉꯥꯡ ꯄꯣꯛꯂꯛꯇ ꯉꯥꯏꯗꯩꯅ ꯆꯍꯤ 10ꯃꯨꯛꯀꯤ ꯃꯅꯨꯡꯗ ꯍꯥꯔꯠꯀꯤ ꯑꯅꯥꯕ ꯊꯦꯡꯅꯕꯁꯤꯅ ꯑꯌꯥꯝꯕꯅ ꯍꯥꯔꯠꯇ ꯍꯣꯕ ꯌꯥꯎꯕ ꯀꯣ, ꯑꯍꯣꯕ, ꯑꯗꯒꯤ ꯀꯩꯅꯣꯒꯤ ꯏ ꯎꯇꯣꯡ ꯄꯥꯟꯐꯝꯗ ꯈꯤꯇꯪ ꯁꯣꯏꯅꯅ ꯄꯥꯟꯕ, ꯑꯣꯏꯅꯥꯗ ꯄꯥꯟꯕ, ꯌꯦꯠꯇ ꯄꯥꯟꯕ, ꯌꯦꯠꯅ ꯑꯣꯏꯅꯥꯗ ꯄꯥꯟꯕ꯫ ꯁꯤꯅ ꯄꯣꯛꯂꯛꯄꯗꯒꯤ ꯁꯤꯅ ꯄꯣꯛꯂꯛꯄ ꯀꯥꯡꯕꯨꯒꯤ ꯒ꯭ꯔꯨꯞ ꯁꯣꯏꯔꯛꯄ꯫ ꯁꯤꯁꯤꯗ ꯑꯌꯥꯝꯕ ꯍꯣꯕꯁꯤꯅ ꯑꯌꯥꯝꯕ ꯊꯦꯡꯅꯩ꯫ ꯍꯣꯕꯁꯤ ꯑꯌꯥꯝꯕ 90%ꯃꯨꯛ ꯍꯣꯕ ꯉꯥꯛꯇ ꯊꯦꯡꯅꯩ꯫ ꯑꯗꯨꯒ ꯁꯤꯗꯤ ꯌꯥꯝ ꯀ꯭ꯌꯣꯔ, ꯏꯔꯥꯏ ꯂꯥꯏꯅ ꯑꯗꯨꯝ ꯀ꯭ꯌꯣꯔ ꯇꯧꯕ ꯌꯥꯕ ꯄꯣꯠ ꯑꯣꯏ꯫ ꯑꯗꯨꯅ ꯑꯦꯋꯦꯔꯅꯦꯁ ꯈꯤꯇꯅꯦ ꯆꯪꯉꯤꯁꯦ ꯁꯤꯗ꯫ ꯑꯗꯨꯒ ꯆꯍꯤꯁꯤꯗꯒꯤ ꯍꯦꯟꯒꯠꯂꯛꯑꯒ ꯆꯍꯤ 20ꯗꯩꯅ 40ꯐꯥꯎꯀꯤ ꯃꯔꯛꯁꯤꯗꯅ ꯑꯌꯥꯝꯕ ꯊꯦꯡꯅꯩꯁꯤꯅ ꯚꯥꯜꯚ ꯌꯥꯗꯕ, ꯑꯩꯈꯣꯏꯒꯤ ꯔ꯭ꯌꯨꯃꯦꯇꯤꯛ ꯍꯥꯔꯠ ꯗꯤꯖꯤꯖ ꯑꯃ ꯂꯩ꯫ ꯑꯗꯨꯅ ꯏꯟꯐꯦꯛꯁꯟ ꯑꯃ ꯇꯧꯈ꯭ꯔ ꯃꯇꯨꯡꯗ, ꯈꯅꯥꯎꯒꯤ ꯏꯟꯐꯦꯛꯁꯟꯅꯤ ꯇꯧ, ꯑꯉꯥꯡ ꯑꯣꯏꯔꯤꯉꯩꯗ ꯇꯧꯈ꯭ꯔꯒ ꯃꯍꯤꯛꯁꯦ ꯂꯩꯍꯧꯔꯒ ꯇꯞ ꯇꯞꯅ ꯚꯥꯜꯚꯁꯤꯗ ꯁꯨꯝ ꯁꯣꯛꯄ, ꯑꯗꯨꯒ ꯃꯥꯅ ꯆꯍꯤ 7 ꯑꯃ 8 ꯑꯃ ꯁꯨꯝ ꯁꯣꯛꯆꯤꯜꯂꯛꯑꯀꯥꯟꯗ ꯀꯣꯟꯅ ꯚꯥꯜꯚꯇꯨ ꯐꯨꯟꯕ ꯅꯠꯇ꯭ꯔꯒ ꯌꯨꯕ ꯍꯧꯔꯛꯀꯅꯦꯕ꯫ ꯁꯤꯁꯤꯅ ꯑꯩꯈꯣꯏꯅ ꯑꯌꯥꯝꯕ ꯆꯍꯤ 20ꯗꯒꯤꯅ 40 ꯁ꯭ꯋꯥꯏ ꯃꯔꯛꯁꯤ ꯌꯥꯝ ꯊꯦꯡꯅꯩ꯫ ꯑꯗꯨꯅ ꯃꯣꯏꯒꯤꯁꯤꯅ ꯑꯃꯨꯛ ꯇ꯭ꯔꯤꯠꯃꯦꯟꯁꯦ ꯚꯥꯜꯚꯁꯦ ꯔꯤꯄꯦꯌꯔ ꯇꯧꯕꯤꯕ ꯅꯠꯇ꯭ꯔꯒꯅ ꯑꯣꯄꯔꯦꯁꯟ ꯇꯧꯔꯒ ꯁꯤꯟꯕ ꯑꯃ꯫ ꯍꯣꯏ꯫ ꯑꯩꯈꯣꯏꯒꯤ ꯍꯥꯔꯠꯀꯤ ꯇꯣꯉꯥꯟ ꯇꯣꯉꯥꯟꯕ ꯀꯥꯈꯟ ꯃꯔꯤ ꯂꯩꯔꯤꯁꯤꯒꯤ ꯑꯃꯒ ꯑꯃꯒ ꯐꯥꯎꯖꯟꯅꯐꯝꯁꯤ, ꯚꯥꯜꯚꯁꯤꯡꯁꯤ꯫ ꯑꯗꯨꯗ ꯍꯣꯕ꯫ ꯍꯣꯏ꯫ ꯍꯜꯂꯣ? ꯐꯣꯟ ꯀꯣꯜ ꯃꯔꯛꯁꯤꯗꯩꯁꯤꯗ ꯑꯩꯈꯣꯏꯒꯤ ꯐꯣꯟ ꯀꯣꯜꯁꯤ ꯉꯥꯏꯕ ꯑꯣꯏꯅ, ꯃꯁꯤ ꯅꯨꯡꯉꯥꯏꯇꯕꯁꯤꯡꯁꯤ ꯂꯩꯔꯦ, ꯍꯧꯔꯛꯄꯒꯤ ꯃꯔꯝꯁꯤꯡꯁꯨ ꯂꯩꯔꯦ, ꯑꯗꯨꯒ ꯃꯁꯤꯒꯤ ꯈꯪꯗꯣꯛꯅꯕꯗꯤ ꯗꯣꯛꯇꯔꯁꯤꯡꯅ ꯀꯔꯤ ꯀꯔꯤ ꯎꯄꯥꯏꯁꯤꯡ ꯁꯤꯖꯤꯟꯅꯕꯤ? ꯍꯧꯖꯤꯛꯀꯤ ꯑꯩꯈꯣꯏꯅ ꯍꯥꯏꯕ ꯄꯣꯛꯇ ꯉꯥꯏꯔꯤꯉꯩꯒꯤ ꯑꯉꯥꯡ ꯅꯠꯇ꯭ꯔꯒꯅ ꯑꯉꯥꯡ ꯆꯍꯤ 10ꯒꯤ ꯃꯈꯥꯒꯤ ꯑꯉꯥꯡꯁꯤ ꯗꯣꯛꯇꯔ ꯆꯨꯝꯅ ꯀꯩꯅꯣ, ꯑꯩꯈꯣꯏꯒꯤ ꯄ꯭ꯔꯥꯏꯃꯔꯤ ꯍꯦꯜꯊ ꯁꯦꯟꯇꯔ ꯅꯠꯇ꯭ꯔꯒ ꯑꯃ ꯍꯦꯛꯇꯗ ꯁꯨꯝ ꯗꯣꯛꯇꯔꯅ ꯌꯦꯡꯕ ꯃꯇꯝꯗ ꯃꯣꯏꯅ ꯀꯩꯒꯨꯝꯕ ꯍꯥꯔꯠꯇ ꯈꯤꯇꯪ ꯍꯣꯕ, ꯃꯈꯣꯟ ꯑꯃ ꯊꯣꯛꯏ ꯍꯥꯏꯔꯒꯗꯤ ꯌꯥꯝ ꯊꯨꯅ ꯑꯝꯇꯪ ꯗꯣꯛꯇꯔ ꯍꯥꯔꯠꯀꯤ ꯇꯦꯁ ꯑꯃ, ꯏꯀꯣꯒ꯭ꯔꯥꯝ ꯀꯧꯕ ꯑꯃ ꯂꯩ, ꯑꯩꯈꯣꯏ ꯍꯥꯔꯠꯀꯤ ꯑꯜꯇ꯭ꯔꯥꯁꯥꯎꯟꯒꯨꯝꯕꯅꯤ, ꯑꯗꯨ ꯑꯝꯇꯪ ꯌꯦꯡꯊꯣꯛꯍꯟꯕꯤꯌꯨ꯫ ꯑꯗꯨꯗ ꯏꯔꯥꯏ ꯂꯥꯏꯅ ꯈꯪꯒꯅꯤ ꯍꯣꯕ ꯌꯥꯎꯏ ꯌꯥꯎꯗꯦ꯫ ꯑꯗꯨꯃ ꯌꯥꯝ, ꯃꯁꯤꯒꯤꯁꯨ ꯃꯇꯝ ꯆꯥꯅ ꯇꯧꯍꯧꯕ ꯗꯔꯀꯥꯔ ꯇꯥꯏ꯫ ꯊꯨꯅꯕꯨ ꯈꯪꯍꯧꯔꯒꯗꯤ ꯇ꯭ꯔꯤꯠꯃꯦꯟ ꯇꯧꯕꯒꯤꯗꯤ ꯍꯧꯖꯤꯛ ꯌꯥꯝ ꯐꯖꯅ ꯇ꯭ꯔꯤꯠꯃꯦꯟ ꯇꯧꯕ ꯌꯥꯔꯦ, ꯑꯉꯥꯡꯗꯨ ꯅꯣꯔꯃꯦꯜ ꯂꯥꯏꯐ ꯑꯃ ꯍꯤꯡꯕ ꯑꯗꯨꯝ ꯌꯥꯅꯤ꯫ ꯑꯗꯨꯅ ꯃꯃꯥ ꯃꯄꯥꯅ ꯆꯦꯛꯁꯤꯟꯕꯤꯗꯨꯅ ꯈꯤꯇꯪ ꯍꯦꯛ ꯁꯨꯃꯥꯏꯅ ꯁꯤꯝꯇꯝ ꯑꯃ ꯂꯥꯛꯑꯒꯗꯤ ꯌꯥꯝ ꯊꯨꯅ ꯏꯀꯣꯁꯦ ꯇꯧꯊꯣꯛꯄꯤꯔꯒꯗꯤ ꯑꯗꯨꯝ ꯌꯥꯝ ꯂꯥꯏꯅ ꯐꯥꯕ ꯉꯝꯅꯤ꯫ ꯑꯉꯥꯡ ꯄꯣꯛꯂꯛꯇ ꯉꯥꯏꯒꯤ ꯑꯉꯥꯡꯒꯤꯅ ꯁꯨꯃꯥꯏꯅ ꯏꯀꯣ ꯌꯦꯡꯕ꯫ ꯍꯣꯏ꯫ ꯆꯍꯤ 40ꯒꯤ ꯃꯊꯛꯀꯤ ꯑꯩꯈꯣꯏꯒꯤ ꯊꯕꯥꯛ ꯁꯣꯔ ꯍꯣꯟꯕ ꯈꯔ ꯋꯥꯔꯛꯄ ꯅꯠꯇ꯭ꯔꯒꯅ ꯊꯕꯥꯛ ꯈꯔ ꯈꯔ ꯅꯥꯕ ꯍꯧꯔꯛꯄ ꯀꯥꯡꯕꯨꯗꯗꯤ ꯑꯩꯈꯣꯏꯅ ꯌꯥꯝ ꯁ꯭ꯄꯦꯁꯤꯐꯤꯛ ꯑꯣꯏꯅ ꯍꯥꯔꯠꯀꯤ ꯇꯦꯁ ꯑꯇꯩ ꯌꯥꯝ ꯇꯧꯗꯕꯤꯗ ꯇꯦꯁ ꯑꯅꯤꯈꯛ ꯂꯩ꯫ ꯍꯧꯖꯤꯛꯀꯤ 2D ꯏꯀꯣꯒ꯭ꯔꯥꯝ ꯍꯥꯏꯁꯤꯅ ꯑꯜꯇ꯭ꯔꯥꯁꯥꯎꯟ ꯇꯧꯕꯒꯨꯝꯅꯤ ꯍꯥꯔꯠꯀꯤ, ꯑꯗꯨꯒ ꯑꯇꯣꯞꯄ ꯑꯃꯅ ꯂꯝꯖꯦꯟ ꯆꯦꯜꯂꯒ ꯇꯦꯁ ꯇꯧꯕ ꯑꯃ ꯂꯩ, TMT ꯍꯥꯏꯅ꯫ ꯑꯗꯨ ꯁꯤ ꯑꯅꯤꯁꯤ ꯆꯍꯤ 45 ꯑꯣꯏꯔꯒꯗꯤ ꯁꯤ ꯑꯝꯇꯪ ꯇꯧꯊꯣꯛꯄꯤꯌꯨ꯫ ꯑꯗꯒꯤ TMT ꯍꯥꯏꯁꯤ ꯀꯩꯅꯣꯗ ꯂꯝꯖꯦꯟ ꯆꯦꯜꯂꯒ ꯑꯩꯈꯣꯏꯅ ECG ꯅꯞꯄꯒ ꯂꯝꯖꯦꯟ ꯆꯦꯜꯍꯟꯕ ꯑꯃ ꯂꯩꯕ꯫ ꯁꯤ ꯌꯥꯝ ꯃꯔꯨ ꯑꯣꯏꯁꯤ ꯀꯩꯅꯣ, ꯁꯤꯅ ꯍꯥꯔꯠ ꯑꯦꯇꯦꯛꯀꯤ ꯄꯣꯠꯁꯤ ꯐꯥꯕ ꯉꯝꯃꯦꯕ ꯇꯧꯔꯛꯇ꯭ꯔꯤꯉꯩꯗ꯫ ꯍꯣꯏ꯫ ꯑꯗꯨꯅ ꯁꯤꯒꯤ ꯌꯥꯝ ꯃꯔꯨ ꯑꯣꯏꯕ, ꯃꯌꯥꯝꯅꯗꯤ ꯏꯈꯪ ꯈꯪꯅꯗꯕ ꯇꯦꯁꯁꯤ, ꯃꯁꯤ ꯌꯥꯝ ꯃꯔꯨ ꯑꯣꯏ꯫ ꯆꯍꯤ 45ꯕꯨ ꯑꯣꯏꯔꯒꯗꯤ, ꯍꯦꯜꯂꯛꯑꯒꯗꯤ ꯑꯩ ꯋꯥꯈꯜꯗ ꯑꯝꯇꯪꯗꯤ ꯇꯧꯊꯣꯛꯄꯤꯌꯣꯅ ꯈꯜꯂꯤ꯫ ꯑꯍꯥꯟꯕ ꯐꯣꯟ ꯀꯣꯜ ꯑꯃ ꯂꯥꯛꯄ ꯃꯥꯜꯂꯦ, ꯗꯣꯛꯇꯔ꯫ ꯍꯜꯂꯣ꯫ ꯑꯣ, ꯐꯣꯟ ꯄ꯭ꯔꯣꯒ꯭ꯔꯥꯝ ꯑꯣꯏꯕꯤꯔꯕꯣ, ꯁꯥꯔ? ꯃꯥꯅꯤ, ꯃꯥꯅꯤ, ꯇꯥꯛꯄꯤꯌꯨ꯫ ꯑꯩꯈꯣꯏꯒꯤ ꯎꯏꯔꯣ ꯎꯏꯔꯣ ꯇꯨꯝꯕ ꯀꯥꯟꯗ ꯀꯩꯒꯨꯝꯕ ꯄꯣꯠ ꯑꯃ ꯊꯥꯗꯔꯛꯄꯗ ꯊꯕꯥꯛꯂꯣꯝꯗ ꯍꯦꯛ ꯈꯪꯕ, ꯍꯦꯛ ꯌꯩꯕꯁꯤꯕꯨ ꯁꯤ ꯃꯔꯤ ꯂꯩꯅꯒꯗ꯭ꯔꯥ? ꯑꯗꯨꯃꯛꯇꯤ ꯌꯥꯝ ꯀꯟꯅ ꯗꯥꯏꯔꯦꯛ ꯑꯗꯨꯒꯤ ꯍꯦꯛ ꯀꯩꯅꯣꯗꯨꯅ ꯀꯩꯅꯣꯅꯤ꯫ ꯁꯥꯔ, ꯇꯥꯕꯤꯔꯤꯀꯣ? ꯇꯥꯏ, ꯇꯥꯏ꯫ ꯑꯩ ꯇꯥꯏ꯫ ꯑꯩ ꯇꯧꯖꯔꯤꯁꯦ ꯁꯤꯟꯁꯨꯕꯥꯏꯗꯒꯤ ꯏꯆꯝ ꯕ꯭ꯔꯖꯃꯅꯤꯅꯦ꯫ ꯍꯣꯏ, ꯐꯅꯤ, ꯐꯅꯤ꯫ ꯗꯣꯛꯇꯔꯗꯒꯤ ꯄꯥꯎꯈꯨꯝ ꯇꯥꯕꯤꯔꯁꯦ꯫ ꯐꯣꯟ ꯊꯝꯕꯤꯕ ꯌꯥꯔꯅꯤ꯫ ꯃꯤ ꯑꯌꯥꯝꯕꯅ ꯁꯤꯒꯤ ꯀꯩꯅꯣꯁꯤ ꯌꯥꯝ ꯍꯥꯏ꯫ ꯑꯩꯈꯣꯏ ꯉꯁꯥꯏꯒꯤ ꯀꯩꯅꯣꯝꯃ ꯑꯁꯣꯝ ꯅꯥꯀꯟꯗ ꯑꯉꯥꯡ ꯃꯌꯥꯝ ꯂꯥꯡꯕꯗ ꯃꯤꯍꯨꯟ ꯗꯪ ꯗꯪ ꯆꯣꯡꯕ, ꯅꯠꯇ꯭ꯔꯒꯅ ꯀꯩꯅꯣꯝꯃ ꯈꯠꯅ ꯆꯩꯅ ꯍꯦꯛ ꯊꯣꯛꯄꯗ ꯍꯥꯔꯠꯁꯤ ꯗꯪ ꯗꯪ ꯆꯣꯡꯉꯤ ꯍꯥꯏꯕ ꯀꯥꯡꯕꯨ ꯌꯥꯝ ꯇꯣꯏꯅ ꯁꯤ ꯀꯝꯄ꯭ꯂꯦꯟꯁ ꯂꯩ꯫ ꯑꯗꯨꯒ ꯍꯥꯔꯠꯀ ꯃꯔꯤ ꯂꯩꯅꯕ꯭ꯔꯥ ꯁꯤ ꯌꯥꯝ ꯇꯣꯏꯅ ꯍꯪꯉꯤ꯫ ꯑꯗꯨꯃꯛꯅ ꯁꯤꯒꯤ ꯏꯟꯁꯤꯗꯦꯟꯁꯤꯃꯛꯅꯗꯤ ꯍꯥꯔꯠ ꯅꯥꯔꯝꯒꯅꯤ ꯍꯥꯏꯕꯗꯤ ꯅꯠꯇꯦ꯫ ꯃꯤ ꯑꯌꯥꯝꯕꯅ ꯈꯔ ꯑꯃꯅ ꯌꯥꯝ ꯊꯨꯅ ꯄꯥꯈꯠꯀꯟꯕ ꯌꯥꯎꯏ, ꯈꯔ ꯑꯃꯅ ꯀꯌꯥ ꯄꯥꯈꯠꯇꯕ ꯌꯥꯎꯏ꯫ ꯑꯗꯨꯅ ꯁꯤꯒꯤ ꯁꯤꯝꯇꯝꯁꯤꯃꯛꯅꯗꯤ ꯍꯥꯔꯠꯇ ꯁꯣꯛꯑꯝꯒꯅꯤ ꯍꯥꯏꯕꯗꯤ ꯂꯩꯇꯦ꯫ ꯑꯗꯨꯕꯨ ꯃꯤꯍꯨꯟ ꯆꯣꯡꯕ ꯌꯥꯎꯔꯛꯄꯅꯤꯅ ꯑꯃꯨꯛꯇꯪꯗꯤ ꯆꯦꯛ ꯇꯧꯊꯣꯛꯄꯤꯌꯨ꯫ ꯆꯦꯛ ꯇꯧꯊꯣꯛꯄꯤꯌꯨꯁꯦ ꯑꯩꯈꯣꯏꯅ ꯌꯦꯡꯗꯣꯏꯁꯦ ꯑꯌꯥꯝꯕꯅ ꯍꯥꯔꯠ ꯆꯥꯎꯊꯣꯛꯄ꯭ꯔꯥ ꯌꯦꯡꯕ ꯑꯃꯗꯤ ꯗꯔꯀꯥꯔ ꯇꯥꯏ꯫ ꯍꯥꯔꯠ ꯌꯥꯝ ꯆꯥꯎꯕ ꯀꯥꯡꯕꯨꯗꯗꯤ ꯃꯤꯍꯨꯟꯁꯤ ꯌꯥꯝ ꯊꯨꯅ ꯏꯔꯥꯏ ꯂꯥꯏꯅ ꯌꯥꯝ ꯀꯟꯅ ꯆꯣꯡꯉꯛꯀꯅꯦꯕ꯫ ꯑꯗꯨꯅ ꯃꯉꯣꯟꯗ ꯌꯥꯝ ꯇꯣꯏꯅ ꯇꯣꯏꯅ ꯆꯣꯡꯕ ꯑꯃ ꯊꯣꯛꯄꯅꯤꯅ ꯑꯃꯨꯛꯇꯪꯗꯤ ꯌꯦꯡꯊꯣꯛꯄꯤꯌꯨ꯫ ꯍꯥꯔꯠ ꯆꯥꯎꯕ꯭ꯔꯥ, ꯍꯥꯔꯠ ꯆꯥꯎꯕꯁꯤ ꯍꯧꯖꯤꯛꯀꯤ ꯑꯩꯈꯣꯏ ꯏꯀꯣ ꯍꯥꯏꯕꯗꯣ ꯇꯧꯕ ꯉꯝꯗ꯭ꯔꯐꯥꯎꯗ ꯆꯨꯝꯅꯒꯤ ꯊꯕꯥꯛꯀꯤ ꯑꯦꯛꯁꯔꯦ ꯑꯃ ꯌꯦꯡꯕꯗ ꯍꯥꯔꯠ ꯆꯥꯎꯏ ꯆꯥꯎꯗꯦꯁꯤ ꯈꯪꯉꯝꯃꯦꯕ꯫ ꯑꯗꯨ ꯌꯥꯝ ꯂꯥꯏꯕ ꯇꯦꯁ, ꯑꯦꯛꯁꯔꯦꯒꯨꯝꯕ ꯊꯕꯥꯛꯀꯤ ꯑꯃ ꯂꯧꯊꯣꯛꯑꯒ ꯗꯣꯛꯇꯔ ꯑꯝꯗꯪꯗ ꯌꯦꯡꯍꯟꯕꯗ ꯍꯥꯔꯠ ꯁꯥꯏꯖ ꯆꯥꯎꯏ ꯄꯤꯛꯏ ꯑꯗꯨꯝ ꯈꯪꯒꯅꯤ꯫ ꯑꯗꯨꯅ ꯑꯗꯨꯝꯁꯨ ꯌꯦꯡꯕ ꯌꯥꯏ꯫ ꯍꯣꯏ꯫ ꯇꯣꯏꯅ ꯆꯣꯡꯕ ꯂꯥꯛꯄ꯫ ꯐꯣꯟ ꯀꯣꯜ ꯑꯃꯒ ꯂꯩ꯫ ꯇꯥꯛꯄꯤꯌꯨ, ꯍꯜꯂꯣ ꯃꯅꯤꯄꯨꯔꯅꯤ꯫ ꯍꯜꯂꯣ꯫ ꯇꯥꯖꯔꯤ, ꯍꯥꯏꯕꯤꯌꯨ꯫ ꯇꯦꯁꯥꯗꯒꯤ ꯕꯥꯕꯨ ꯌꯥꯝꯕꯦꯝ꯫ ꯍꯣꯏ, ꯕꯥꯕꯨ꯫ ꯑꯩꯈꯣꯏ ꯗꯣꯛꯇꯔꯗꯒꯤ ꯈꯪꯖꯅꯤꯡꯕꯁꯦ, ꯑꯩꯈꯣꯏꯒꯤ ꯍꯥꯔꯠꯁꯦ ꯅꯥꯔꯦ ꯍꯥꯏꯔꯒꯗꯤ ꯑꯩꯈꯣꯏꯅ ꯆꯦꯛꯁꯤꯟ ꯊꯧꯔꯥꯡ ꯑꯣꯏꯅ ꯆꯤꯟꯖꯥꯛꯁꯦ ꯀꯔꯤ ꯀꯔꯤ ꯆꯥꯕ ꯌꯥꯕ ꯌꯥꯗꯕ ꯍꯥꯏꯕ ꯄꯣꯠꯁꯤ ꯈꯤꯇꯪ ꯈꯪꯖꯅꯤꯡꯕ꯫ ꯐꯅꯤ, ꯐꯅꯤ꯫ ꯍꯥꯔꯠꯀ ꯃꯔꯤ ꯂꯩꯅꯕ ꯑꯅꯥꯕ ꯂꯩꯕꯁꯤꯡꯅ ꯀꯔꯤ ꯀꯔꯤ ꯆꯤꯟꯖꯥꯛ ꯆꯦꯛꯁꯤꯟꯒꯗꯒꯦ ꯆꯥꯕ ꯊꯛꯄꯗ? ꯇꯥꯛꯄꯤꯌꯨ꯫ ꯆꯤꯟꯖꯥꯛꯁꯤ ꯑꯌꯥꯝꯕꯅ ꯀꯩꯅꯣꯅꯦ, ꯄꯣꯠ ꯑꯅꯤꯅꯤ ꯌꯥꯝ ꯆꯦꯛꯁꯤꯟꯒꯗꯕꯁꯦ꯫ ꯊꯨꯝ ꯑꯃ ꯌꯥꯔꯤꯈꯩ ꯀꯛꯊꯕꯤꯔꯣ꯫ ꯊꯨꯝꯁꯦ ꯑꯩꯈꯣꯏ ꯌꯥꯔꯤꯈꯩ, ꯆꯨꯝꯅꯒꯤ ꯃꯌꯥꯝ ꯄꯨꯔꯥ ꯂꯦꯞꯄꯃꯛꯁꯨ ꯐꯠꯇꯦ꯫ ꯀꯩꯅꯣ, ꯊꯨꯝꯁꯤꯁꯨ ꯌꯥꯝ ꯃꯔꯨ ꯑꯣꯏꯕ ꯄꯣꯠ ꯑꯃꯅꯦꯕ ꯍꯛꯆꯥꯡꯒꯤ꯫ ꯑꯗꯨꯅ ꯑꯩꯈꯣꯏ ꯆꯨꯝꯅꯒꯤ ꯏꯃꯨꯡ ꯃꯅꯨꯡꯗ ꯍꯦꯟꯖꯥꯡꯗ ꯍꯥꯞꯄꯗꯨ ꯈꯔ ꯆꯥꯔꯒ, ꯑꯦꯛꯁꯇ꯭ꯔꯥ ꯊꯨꯝꯒ ꯅꯝꯕ ꯈꯣꯠꯄꯁꯤ ꯌꯥꯔꯤꯈꯩ ꯆꯥꯗꯕ꯫ ꯑꯗꯒꯤ ꯊꯨꯝ ꯌꯥꯝ ꯌꯥꯎꯕ ꯑꯩꯈꯣꯏꯒꯤ ꯚꯨꯖꯤꯌꯥꯒꯨꯝꯕ, ꯃꯤꯛꯁꯆꯔ ꯄꯦꯀꯦꯠꯇꯒ ꯂꯥꯛꯄ ꯃꯌꯥꯝꯁꯦ, ꯑꯁꯤ ꯃꯌꯥꯝꯁꯦ ꯊꯨꯝ ꯌꯥꯝ ꯌꯥꯛꯄꯅꯦꯕ꯫ ꯊꯨꯝꯁꯤ ꯌꯥꯔꯤꯈꯩ ꯀꯛꯊꯕꯤꯕ ꯐꯥꯔꯁꯇ꯫ ꯁꯦꯀꯦꯟꯗ, ꯊꯥꯎꯒꯤ ꯁꯔꯨꯛꯁꯤꯃ ꯌꯥꯔꯤꯈꯩ ꯍꯟꯊꯕꯤꯔꯣ꯫ ꯊꯥꯎꯁꯨ ꯄꯨꯔꯥ ꯂꯦꯞꯄꯗꯤ ꯌꯥꯗꯦ, ꯐꯠꯇꯦ꯫ ꯊꯥꯎ ꯈꯔꯗꯤ ꯆꯥꯕꯤꯌꯨ, ꯑꯗꯨ ꯍꯥꯟꯅ ꯆꯥꯔꯤ ꯆꯥꯡꯗꯨꯗꯤ ꯌꯥꯝ ꯍꯟꯊꯕꯤꯔꯣ꯫ ꯑꯗꯩ ꯑꯌꯥꯝꯕꯅ ꯑꯩꯈꯣꯏꯒꯤ ꯊꯥꯏꯅꯒꯤ ꯃꯩꯇꯩꯒꯤ ꯆꯤꯟꯖꯥꯛ ꯆꯝꯅ ꯆꯥꯕ ꯑꯁꯤꯅ ꯍꯥꯔꯠꯀꯤ ꯑꯣꯏꯅꯗꯤ ꯌꯥꯝ ꯐꯩ꯫ ꯑꯗꯨꯕꯨ ꯑꯗꯨꯃꯛ ꯉꯝꯗ꯭ꯔꯒꯁꯨ ꯊꯥꯎꯗꯤ ꯌꯥꯔꯤꯈꯩ ꯀꯛꯊꯕꯤꯔꯣ ꯀꯣ꯫ ꯊꯥꯎꯁꯤ ꯀ꯭ꯋꯥꯟꯇꯤꯇꯤꯁꯤ ꯌꯥꯔꯤꯈꯩ ꯀꯛꯊꯕꯤꯌꯨꯕ, ꯑꯦꯃꯥꯎꯟꯠ ꯀꯌꯥꯝ ꯍꯥꯞꯄꯤꯅꯣꯁꯦ꯫ ꯁꯤꯅ, ꯑꯗꯨꯒ ꯑꯩꯈꯣꯏꯒꯤ ꯆꯦꯡꯒꯤ ꯁꯔꯨꯛꯁꯤꯁꯨ, ꯆꯥꯛꯀꯤ ꯁꯔꯨꯛꯁꯤ ꯌꯥꯔꯤꯈꯩ ꯀꯛꯊꯔꯒ ꯃꯅꯥ ꯃꯁꯤꯡꯅ ꯍꯦꯟꯅ ꯍꯦꯟꯖꯜꯍꯟ, ꯑꯩꯈꯣꯏ ꯄ꯭ꯂꯦꯠ ꯑꯃꯗ ꯄ꯭ꯂꯦꯠꯀꯤ ꯇꯪꯈꯥꯏꯒꯨꯝꯕꯁꯤꯅ ꯍꯦꯟꯖꯥꯡꯅ ꯑꯣꯏꯍꯜꯂꯣ ꯍꯥꯏꯕ, ꯃꯅꯥ ꯃꯁꯤꯡꯅ꯫ ꯑꯗꯨꯒ 1/4ꯀꯨꯝꯕꯁꯤꯅ ꯑꯩꯈꯣꯏ ꯆꯥꯛ ꯑꯣꯏꯍꯜꯂꯒ, 1/4ꯀꯨꯝꯕꯅ ꯉꯥꯔ, ꯄ꯭ꯔꯣꯇꯤꯟꯂ, ꯃꯤꯠꯀꯨꯝꯕ ꯑꯃ ꯀꯩꯅꯣꯝꯃ ꯑꯣꯏꯈꯤꯀꯣ꯫ ꯑꯗꯨꯅ ꯁꯤꯒꯤ ꯁꯤꯁꯇꯦꯝꯁꯤꯗ ꯍꯥꯏꯐꯦꯠ ꯁꯨꯝ ꯐꯣꯂꯣ ꯇꯧꯕ ꯉꯝꯕꯤꯕ꯭ꯔꯥ ꯌꯦꯡꯉꯨ꯫ ꯑꯗꯨꯒ ꯃꯅꯥ ꯃꯁꯤꯡꯅ ꯌꯥꯝ, ꯃꯅꯥ ꯃꯁꯤꯡ ꯎꯍꯩ ꯋꯥꯍꯩꯅ ꯍꯦꯜꯍꯜꯂꯣ꯫ ꯆꯍꯤ 45 ꯃꯊꯛ ꯌꯧꯔꯒꯗꯤ ꯗꯥꯏꯠꯁꯦ ꯈꯤꯇꯪ, ꯗꯥꯏꯠꯇꯩꯅꯦꯕ ꯑꯌꯥꯝꯕ ꯂꯣꯏ ꯅꯥꯔꯛꯇꯣꯏꯁꯦ꯫ ꯑꯗꯨꯒ ꯍꯦꯕꯤꯠꯇꯅ ꯑꯩꯈꯣꯏꯒꯤ ꯇꯣꯕꯦꯀꯣꯁꯦ, ꯆꯨꯔꯨꯞ, ꯕꯤꯔꯤ, ꯈꯩꯅꯤ, ꯖꯔꯗꯥ, ꯁꯤꯒꯤ ꯃꯌꯥꯝꯁꯤ ꯌꯥꯔꯤꯈꯩꯗꯤ ꯇꯣꯛꯄꯤꯔꯣ꯫ ꯀꯩꯅꯣ, ꯁꯤꯅꯦꯕ ꯑꯌꯥꯝꯕꯅ ꯍꯥꯔꯠ ꯑꯦꯇꯦꯛ ꯇꯧꯍꯜꯂꯤꯁꯦ ꯑꯩꯈꯣꯏꯅ ꯊꯦꯡꯅꯔꯛꯄꯗ꯫ ꯁꯤꯒꯤꯗꯤ ꯌꯥꯝ ꯌꯥꯝ ꯗꯥꯏꯔꯦꯛ ꯂꯤꯡꯛ ꯑꯃ ꯂꯩꯌꯦꯕ꯫ ꯃꯥꯕꯨ ꯌꯥꯎꯔꯝꯃꯒꯗꯤ ꯑꯗꯨꯝ ꯆꯥꯟꯁꯦꯁ ꯋꯥꯡꯉꯦ꯫ ꯐꯣꯟ ꯀꯣꯜ ꯑꯃ꯫ ꯍꯜꯂꯣ꯫ ꯇꯥꯛꯄꯤꯌꯨ꯫ ꯍꯜꯂꯣ ꯃꯅꯤꯄꯨꯔ꯫ ꯍꯣꯏ꯫ ꯁꯥꯔ, ꯑꯩ ꯊꯥꯡꯒꯒꯤ ꯇꯣꯡꯕꯝꯗꯨꯅꯤ꯫ ꯁꯥꯔ, ꯑꯩꯅ ꯈꯪꯖꯅꯤꯡꯉꯤꯁꯦ ꯑꯩꯈꯣꯏꯒꯤ ꯍꯥꯔꯠ ꯃꯄꯥꯁꯦ ꯑꯣꯏꯔꯞꯅ ꯑꯩꯈꯣꯏꯒꯤ ꯌꯥꯝ ꯇꯣꯏꯅ ꯆꯣꯡꯕ, ꯑꯗꯨꯒ ꯍꯛꯆꯥꯡꯗꯤ ꯈꯔ ꯈꯔ ꯆꯣꯛꯊꯕ, ꯑꯗꯨꯒ ꯊꯕꯥꯛꯃꯛꯇꯤ ꯅꯥꯕ ꯐꯥꯎꯗꯕ, ꯃꯁꯤ ꯍꯥꯔꯠꯀ ꯃꯔꯤ ꯂꯩꯅꯒꯗ꯭ꯔꯥ ꯍꯥꯏꯕꯒꯤ ꯃꯇꯥꯡꯗ ꯗꯣꯛꯇꯔꯅ ꯈꯤꯇꯪ ꯍꯥꯏꯕꯤꯔꯝꯕ ꯌꯥꯒꯗ꯭ꯔꯥ, ꯁꯥꯔ? ꯍꯣꯏ, ꯐꯅꯤ, ꯐꯅꯤ꯫ ꯗꯣꯛꯇꯔꯗꯤ ꯇꯥꯕꯤꯁꯤ꯫ ꯍꯥꯏꯔꯤꯕ ꯖꯒꯥꯗꯨꯕꯨꯗꯤ ꯍꯥꯔꯠꯀꯤ ꯑꯣꯏ, ꯑꯗꯨꯒ ꯃꯤꯍꯨꯟ ꯗꯪꯗꯪ ꯆꯣꯡꯕ ꯇꯣꯏꯅ ꯇꯧꯔꯛꯄ, ꯑꯗꯒꯤ ꯁꯣꯔ ꯍꯣꯟꯕ ꯈꯔ ꯈꯔ ꯋꯥꯕ ꯈꯣꯠꯄ ꯌꯥꯎꯔꯒꯗꯤ, ꯆꯍꯤꯗꯨ ꯀꯩꯒꯨꯝꯕ 40 ꯃꯊꯛꯇ ꯂꯩꯔꯒꯗꯤ ꯍꯥꯔꯠꯀꯤ ꯑꯣꯏꯕꯒꯤ ꯆꯥꯟꯁꯦꯁ ꯋꯥꯡꯉꯤ꯫ ꯑꯗꯨꯅ ꯑꯗꯨ ꯍꯥꯔꯠꯅꯤ ꯃꯥꯅꯤ ꯅꯠꯇꯦ ꯍꯥꯏꯕꯗꯨꯗꯤ ꯑꯩꯈꯣꯏꯅ ꯃꯄꯥꯟꯗꯒꯤꯗꯤ ꯁꯨꯡꯈꯪ ꯈꯪꯕ ꯉꯝꯃꯔꯣꯏ꯫ ꯑꯗꯨꯅ ꯇꯦꯁ ꯈꯔꯗꯤ ꯇꯧꯊꯣꯛꯄꯤꯌꯨ꯫ ꯑꯜꯇ꯭ꯔꯥꯁꯥꯎꯟ, ꯀꯩꯅꯣ, ꯍꯧꯖꯤꯛꯀꯤ ꯍꯥꯔꯠꯀꯤ ꯑꯜꯇ꯭ꯔꯥꯁꯥꯎꯟ, ꯏꯀꯣ ꯍꯥꯏꯔꯤꯕꯗꯨ ꯑꯃ ꯇꯧꯕꯗꯤ ꯑꯗꯨꯝ ꯗꯔꯀꯥꯔ ꯇꯥꯔꯛꯀꯅꯤ꯫ ꯆꯨꯝꯅꯒꯤ ꯕꯦꯁꯤꯛ ECG ꯑꯃ ꯂꯧꯊꯣꯛꯄꯤꯌꯨ꯫ ꯑꯅꯛꯄ ꯗꯣꯛꯇꯔ ꯑꯝꯗ ꯌꯦꯡꯍꯟꯕꯤꯌꯨ, ECGꯗꯨ ꯆꯨꯝꯕ꯭ꯔꯥ ꯂꯥꯟꯕ꯭ꯔꯥꯅ꯫ ꯍꯜꯂꯣ꯫ ꯍꯜꯂꯣ꯫ ꯇꯥꯖꯔꯤ, ꯇꯥꯖꯔꯤ, ꯍꯥꯏꯕꯤꯌꯨ꯫ ꯍꯜꯂꯣ ꯃꯅꯤꯄꯨꯔꯅꯤ꯫ ꯑꯉꯥꯡꯁꯤꯡꯅ ꯄꯣꯛꯂꯛꯄꯗꯒꯤꯅ ꯃꯤꯔꯣꯟ ꯇꯥꯗ꯭ꯔꯤ ꯐꯥꯎꯕꯁꯦ ꯍꯥꯔꯠ ꯅꯥꯕꯁꯦ ꯀꯃꯥꯏꯅ ꯍꯥꯟꯅ ꯈꯪꯗꯣꯏꯅꯣ? ꯗꯣꯛꯇꯔꯗꯒꯤ ꯈꯪꯖꯅꯤꯡꯕ꯫ ꯐꯅꯤ, ꯐꯅꯤ꯫ ꯐꯣꯟ ꯇꯧꯕꯤꯔꯛꯏꯁꯤ ꯃꯤꯡꯒ ꯂꯩꯐꯝꯒ ꯍꯥꯏꯕꯤꯔꯝꯒꯗ꯭ꯔꯥ? ꯑꯣ, ꯑꯩ ꯂꯥꯡꯗꯨꯝꯗꯒꯤ ꯁꯈꯤꯇꯣꯝꯕꯤ꯫ ꯍꯣꯏ, ꯍꯣꯏ, ꯐꯅꯤ, ꯐꯅꯤ꯫ ꯗꯣꯛꯇꯔꯗꯤ ꯇꯥꯕꯤꯁꯤ꯫ ꯃꯥꯒꯤ ꯀꯣꯏꯁꯟꯗꯣ ꯑꯩ ꯈꯤꯇꯪ ꯑꯉꯥꯡ ꯑꯩꯈꯣꯏꯒꯤ ꯄꯣꯛꯂꯛꯄꯗꯒꯤꯅ ꯃꯤꯔꯣꯜ ꯇꯥꯔꯛꯇ꯭ꯔꯤꯉꯩꯒꯤ ꯃꯔꯛꯁꯦ, ꯗꯣꯛꯇꯔ, ꯍꯥꯏꯕꯗꯤ ꯑꯉꯥꯡꯁꯤꯅ ꯐꯣꯡꯗꯣꯛꯄ ꯉꯝꯖꯗ꯭ꯔꯤꯕ, ꯑꯣꯀꯦ꯫ ꯁꯤꯒꯤ ꯃꯇꯥꯡꯁꯤꯗꯩꯁꯤꯗ ꯃꯥꯁꯦ ꯍꯥꯔꯠ ꯅꯥꯔꯝꯒꯅꯤ ꯅꯥꯔꯝꯃꯣꯏꯁꯦ ꯑꯍꯜ ꯂꯃꯟꯁꯤꯡꯅ ꯀꯃꯥꯏꯅ ꯈꯪꯒꯗꯒꯦ? ꯀꯩꯅꯣ ꯑꯣꯏꯅꯗꯤ, ꯁꯤꯝꯇꯝ ꯑꯣꯏꯅꯗꯤ ꯃꯥꯅ ꯉꯁꯥꯏꯒꯤ ꯑꯉꯥꯡꯁꯤꯅ ꯐꯤꯗꯤꯡ ꯇꯧꯕ ꯃꯇꯝꯗ, ꯃꯃꯥꯏ ꯃꯈꯣꯝ ꯊꯛ ꯃꯇꯝꯗ ꯃꯉꯣꯟꯗ ꯋꯥꯅ ꯊꯛꯀꯅꯦꯕ꯫ ꯌꯥꯝ ꯑꯉꯥꯡ ꯄꯣꯛꯇ ꯉꯥꯏꯒꯤꯗ ꯑꯉꯥꯡꯁꯤꯗ ꯃꯥꯒꯤ ꯈ꯭ꯋꯥꯏ ꯑꯀꯟꯕ ꯊꯕꯛꯁꯦ ꯃꯈꯣꯝ ꯊꯛꯄꯒꯤ ꯁꯛ ꯇꯧꯕꯁꯤꯅꯦꯕ꯫ ꯁꯤ ꯃꯉꯣꯟꯗꯗꯤ ꯌꯥꯝ ꯑꯆꯧꯕ ꯊꯕꯛ ꯑꯃꯅꯦꯕ꯫ ꯑꯗꯨꯅ ꯃꯉꯣꯟꯗ ꯑꯗꯨ ꯇꯧꯕ ꯃꯇꯝꯗ ꯃꯥ ꯋꯥꯔꯛꯀꯅꯦꯕ꯫ ꯑꯗꯨꯅ ꯄꯨꯔꯥ ꯊꯛꯄ ꯉꯝꯃꯣꯏꯕ꯫ ꯈꯔ ꯊꯛꯑꯗꯤ ꯁꯣꯔꯁꯦ ꯊꯕꯦꯠ ꯊꯕꯦꯠ ꯍꯣꯜꯂꯒ ꯑꯃꯨꯛ ꯂꯦꯞꯀꯅꯦꯕ꯫ ꯑꯗꯩ ꯑꯃꯨꯛ ꯉꯥꯏꯍꯥꯛ ꯂꯩꯔꯒ ꯑꯃꯨꯛ ꯊꯛꯀꯅꯦꯕ꯫ ꯑꯗꯨꯅ ꯃꯥꯁꯦ ꯋꯥꯕ ꯍꯧꯔꯕꯅꯦꯕ꯫ ꯍꯥꯏꯗꯤ ꯃꯥꯒꯤ ꯍꯥꯔꯠꯇꯨꯅ ꯅꯣꯔꯃꯦꯜ ꯑꯦꯛꯇꯤꯚꯤꯇꯤ ꯇꯧꯕ ꯄꯨꯕ ꯉꯝꯗ꯭ꯔꯦ ꯍꯥꯏꯅꯦꯕ꯫ ꯑꯗꯨꯅ ꯑꯗꯨꯒ ꯑꯗꯒꯤ ꯁꯣꯔꯁꯦ ꯃꯄꯤ ꯁꯨꯝ ꯁꯣꯔ ꯁꯥꯡ ꯁꯥꯡꯅ ꯈꯔ ꯀꯟ ꯀꯟ ꯁꯨꯝ ꯍꯣꯟꯕ ꯎꯔꯕ꯫ ꯑꯗꯨꯒ ꯑꯉꯥꯡꯁꯤ ꯋꯦꯠꯁꯤ ꯁꯨꯝ ꯄꯥꯛ ꯍꯦꯟꯒꯠꯄ ꯉꯝꯗꯕ ꯑꯣꯏꯔꯛꯑꯕ꯫ ꯍꯣꯏ, ꯑꯉꯥꯡꯁꯤꯗꯤ ꯐ꯭ꯔꯪ ꯐ꯭ꯔꯪ ꯆꯥꯎꯒꯗꯧꯕꯅꯤꯗꯅꯀꯣ꯫ ꯑꯗꯨ ꯃꯥꯒꯤ ꯋꯦꯠꯁꯤ, ꯋꯦꯠ ꯒꯦꯟ ꯇꯧꯕꯁꯤ ꯌꯥꯝ ꯅꯦꯝꯃꯕ, ꯑꯗꯨꯝ ꯄꯤꯛꯅ ꯂꯩꯔꯕ꯫ ꯁꯤ ꯁꯥꯏꯟ ꯃꯌꯥꯝꯁꯤ ꯀꯩꯅꯣ ꯍꯥꯔꯠꯇ ꯂꯩꯔꯝꯕꯩ, ꯍꯥꯔꯠꯇ ꯀꯩꯅꯣꯝ ꯂꯩꯔꯝꯕꯩ ꯆꯥꯟꯁꯦꯁ ꯌꯥꯝ ꯋꯥꯡꯉꯦꯕ꯫ ꯑꯗꯨ ꯏꯔꯥꯏ ꯂꯥꯏꯅ ꯈꯪꯕ ꯌꯥꯕꯅꯦ꯫ ꯑꯩꯈꯣꯏ ꯆꯨꯝꯅꯒꯤ ꯏꯅꯛ ꯅꯛꯄ ꯗꯣꯛꯇꯔ ꯑꯝꯗꯪꯗ ꯃꯣꯏꯒꯤ ꯑꯩꯈꯣꯏꯒꯤ ꯁ꯭ꯇꯦꯇꯣꯁꯀꯣꯞ ꯑꯅ ꯑꯩꯈꯣꯏ ꯅꯥꯀꯣꯡꯗ ꯇꯧꯔꯒ ꯊꯥꯔ ꯌꯦꯡꯅꯕꯗꯣ, ꯑꯗꯨꯅ ꯇꯛ ꯂꯥꯎꯅ ꯊꯕꯥꯛꯇ ꯅꯝꯃ ꯌꯦꯡꯕ ꯃꯇꯝꯗ ꯃꯈꯣꯟ, ꯇꯣꯉꯥꯟꯕ ꯃꯈꯣꯟ ꯑꯃ ꯊꯣꯛꯀꯅꯦꯕ꯫ ꯑꯇꯩꯒ ꯁꯨꯡ ꯃꯥꯟꯅꯗꯕ꯫ ꯍꯥꯔꯠ ꯅꯥꯏ ꯅꯥꯗꯦꯁꯦ ꯑꯗꯨꯝ ꯑꯗꯨꯗ ꯑꯗꯨꯝ ꯗꯥꯏꯒꯅꯣꯁ ꯇꯧꯕ ꯌꯥꯏꯑꯕ꯫ ꯑꯗꯨꯅ ꯑꯗꯨ ꯑꯝꯇꯪꯗꯤ ꯗꯣꯛꯇꯔ ꯑꯝꯇꯪꯗꯗꯤ ꯌꯦꯡꯍꯜꯂꯣ꯫ ꯑꯗꯨꯝ ꯁ꯭ꯇꯦꯇꯣꯁꯀꯣꯞ ꯑꯝꯇꯪ ꯊꯥꯔꯒ ꯃꯈꯣꯟ ꯊꯣꯛꯄꯗꯪ ꯌꯦꯡꯍꯜꯂꯣ꯫ ꯊꯣꯛꯑꯦ ꯍꯥꯏꯔꯒꯗꯤ ꯈꯨꯗꯛꯇ ꯑꯗꯨꯝ ꯍꯥꯔꯠꯀꯤ ꯁꯦꯟꯇꯔ ꯑꯃꯗ ꯄꯨꯈꯠꯄꯤꯔꯛꯑꯒ ꯌꯦꯡꯉꯒ ꯑꯗꯨꯝ ꯈꯪꯒꯅꯤ꯫ ꯍꯜꯂꯣ, ꯇꯥꯛꯄꯤꯌꯨ꯫ ꯍꯜꯂꯣ ꯃꯅꯤꯄꯨꯔꯅꯤ꯫ ꯍꯜꯂꯣ꯫ ꯇꯥꯖꯔꯤ, ꯍꯥꯏꯕꯤꯌꯨ꯫ Good morning, sir. Good morning. Good morning. ꯁꯥꯔ, ꯑꯩꯅ ꯗꯣꯛꯇꯔꯗꯩ ꯈꯪꯖꯅꯤꯡꯉꯤꯁꯦ, ꯑꯩꯁꯦ ꯀꯔꯤꯒꯨꯝꯕ ꯃꯇꯝꯗ ꯑꯩꯈꯣꯏꯒꯤ ꯁꯨꯝ ꯊꯕꯛ ꯁꯨꯕ, ꯍꯤꯡꯒꯣꯜ ꯁꯝꯕꯜ ꯁꯨꯕ ꯋꯥꯕꯒꯤꯗꯤ ꯅꯠꯇꯅꯅꯦ, ꯑꯗꯨꯝ ꯉꯥꯏꯍꯥꯛ ꯂꯩꯕ ꯃꯇꯝꯗ ꯑꯩꯈꯣꯏꯒꯤ ꯍꯛꯆꯥꯡꯁꯦ ꯁꯣꯟꯊꯔꯛꯄꯗꯧꯅ ꯍꯦꯛ ꯇꯧꯕ ꯌꯥꯎꯋꯦꯕ꯫ ꯁꯥꯔ, ꯃꯁꯤ ꯍꯥꯔꯠꯀ ꯃꯔꯤ ꯂꯩꯅꯕ꯭ꯔꯥꯅ ꯗꯣꯛꯇꯔꯗꯩ ꯈꯪꯖꯅꯤꯡꯕ꯫ ꯏꯁꯥꯒꯤ ꯆꯍꯤ ꯇꯥꯛꯄꯤꯔꯝꯃꯨ ꯗꯣꯛꯇꯔꯗ꯫ ꯁꯥꯔ, ꯑꯩꯁꯦ ꯆꯍꯤ 45, 6 ꯁꯨꯃꯥꯏꯅ ꯍꯥꯏꯔꯛꯑꯦ꯫ ꯍꯣꯏ, ꯍꯣꯏ, ꯐꯅꯤ, ꯐꯅꯤ꯫ ꯗꯣꯛꯇꯔꯗꯩ ꯇꯥꯕꯤꯁꯤ꯫ ꯆꯣꯛꯊꯕ꯫ ꯍꯥꯟꯅ ꯇꯧꯔꯝꯃꯒ, ꯍꯥꯟꯅ ꯇꯧ ꯉꯝꯃꯝꯕ, ꯑꯗꯣ ꯍꯧꯖꯤꯛꯅ ꯇꯧꯕꯗ ꯋꯥꯕ, ꯁꯣꯔ ꯍꯣꯟꯕ ꯋꯥꯕ ꯈꯣꯠꯄ ꯌꯥꯎꯔꯛꯑꯒꯗꯤ, ꯁꯥꯏꯟꯗꯤ ꯑꯃꯅꯤꯀꯣ, ꯍꯥꯏꯗꯤ ꯍꯥꯔꯠꯇ ꯑꯣꯏꯔꯝꯕ ꯌꯥꯏ ꯍꯥꯏꯔꯛꯀꯗꯣꯏꯅꯦꯕ꯫ ꯑꯗꯨꯕꯨ ꯃꯥꯅꯤ ꯅꯠꯇꯦ ꯍꯥꯏꯁꯤꯗꯤ ꯍꯧꯖꯤꯛꯀꯤ ꯑꯩꯈꯣꯏꯅ ꯍꯥꯏꯔꯤꯕ ꯇꯦꯁ ꯈꯔ ꯇꯧꯕꯗꯤ ꯗꯔꯀꯥꯔ ꯇꯥꯔꯛꯑꯅꯤ꯫ ꯈꯤꯇꯪ ꯄꯨꯡꯈꯥꯏ ꯑꯃ ꯀꯔꯤ ꯑꯃ ꯋꯥꯀꯤꯡ ꯆꯠꯄ ꯉꯝꯕ꯭ꯔꯥ ꯌꯦꯡꯕꯤꯌꯨ꯫ ꯑꯗꯨꯝ ꯈꯤꯇꯪ ꯊꯨꯅ ꯆꯠꯄ ꯉꯝꯕ꯭ꯔꯥ ꯌꯦꯡꯕꯤꯌꯨ꯫ ꯑꯗꯨ ꯃꯇꯝꯗ ꯀꯩꯒꯨꯝꯕ ꯁꯣꯔ ꯍꯣꯟꯕ ꯋꯥꯕ ꯅꯠꯇ꯭ꯔꯒ ꯊꯕꯥꯛꯇ ꯈꯔ ꯂꯨꯝꯕ ꯌꯥꯎꯔꯛꯑꯒꯗꯤ ꯍꯥꯔꯠꯀꯤ ꯁ꯭ꯄꯦꯁꯤꯌꯦꯂꯤꯁ ꯑꯃꯗ ꯊꯨꯅ ꯂꯥꯛꯈ꯭ꯔꯒ ꯍꯧꯖꯤꯛꯀꯤ ꯍꯥꯏꯔꯤꯕ ꯇꯦꯁ ꯑꯅꯤꯗꯨ ꯑꯃꯨꯛꯇꯪ ꯇꯧꯊꯣꯛꯄꯤꯌꯨ꯫ ꯑꯗꯨꯅ ꯇꯪ ꯇꯥꯕ ꯑꯃ ꯈꯪꯒꯅꯤ ꯂꯩ ꯂꯩꯇꯦꯁꯤꯀꯣ꯫ ꯅꯠꯇ꯭ꯔꯒꯗꯤ ꯑꯗꯨꯝ ꯈꯟꯖꯥꯟꯅ ꯂꯩꯅꯦꯕ, ꯍꯥꯔꯠꯀꯤ ꯑꯣꯏꯔꯝꯒꯗ꯭ꯔꯥ ꯑꯣꯏꯔꯝꯃꯣꯏꯗ꯭ꯔꯥꯅ꯫ ꯑꯗꯨ ꯍꯧꯖꯤꯛ ꯌꯥꯝ ꯉꯜꯂꯤꯕꯅꯤꯅ, ꯍꯧꯔꯛꯇ ꯉꯥꯏꯔꯤꯕꯅꯤꯅ ꯊꯨꯅ ꯌꯦꯡꯍꯧ ꯐꯩ꯫ ꯑꯗꯨꯒ ꯇꯦꯁ ꯑꯅꯤꯗꯨ ꯑꯃꯨꯛꯇꯪ ꯇꯧꯕꯤꯌꯨ꯫ ꯍꯜꯂꯣ꯫ ꯇꯥꯛꯄꯤꯌꯨ, ꯍꯜꯂꯣ ꯃꯅꯤꯄꯨꯔꯅꯤ꯫ ꯍꯜꯂꯣ꯫ ꯇꯥꯖꯔꯤ, ꯇꯥꯛꯄꯤꯌꯨ꯫ Good morning, doctor. Good morning. ꯑꯩ ꯇꯧꯖꯔꯤꯕ, ꯑꯩ ꯑꯣꯏꯅꯥꯝ ꯔꯥꯖꯨ ꯁꯤꯡ, ꯅꯤꯡꯊꯧꯈꯣꯡ ꯋꯥꯔꯗ ꯅꯝꯕꯔ 10ꯗꯒꯤꯅꯤ꯫ ꯑꯩ ꯗꯣꯛꯇꯔꯗꯒꯤ ꯀꯔꯤꯒꯨꯝꯕ ꯈꯔꯗꯪ ꯈꯪꯖꯅꯤꯡꯕ꯫ ꯑꯩꯈꯣꯏꯒꯤ ꯃꯤꯑꯣꯏꯕꯅ ꯁꯣꯔ ꯍꯣꯟꯕ ꯃꯇꯝꯗ ꯀꯔꯤꯒꯨꯝꯕ ꯁꯥꯏꯅꯁ ꯂꯩꯕ ꯈꯪꯗꯦ, ꯅꯥꯇꯣꯟ ꯑꯅꯤꯃꯛꯁꯦ ꯐꯨꯟꯗꯨꯅ ꯌꯥꯗꯒꯤ ꯍꯣꯟꯕꯁꯨ ꯌꯥꯎꯏ, ꯇꯨꯝꯕ ꯃꯇꯝꯗ ꯌꯥꯗꯒꯤ ꯄꯨꯔꯥ ꯁꯣꯔ ꯍꯣꯟꯕꯁꯨ ꯌꯥꯎꯏ꯫ ꯃꯗꯨꯒ ꯑꯩꯈꯣꯏ ꯍꯥꯔꯠꯁꯤꯗ ꯀꯔꯤꯒꯨꯝꯕ ꯏꯐꯦꯛ ꯂꯥꯛꯀꯗ꯭ꯔꯥ ꯍꯥꯏꯕꯒꯤ ꯈꯪꯖꯅꯤꯡꯕ, ꯑꯗꯨꯝꯇꯪ ꯗꯣꯛꯇꯔꯗꯒꯤ ꯈꯪꯖꯅꯤꯡꯕ ꯇꯧꯖꯕ꯫ ꯍꯣꯏ, ꯍꯣꯏ, ꯐꯅꯤ, ꯐꯅꯤ꯫ ꯅꯥꯇꯣꯟ ꯐꯨꯜꯂꯒ ꯀꯩꯅꯣꯗꯒꯤ, ꯆꯤꯟꯂꯣꯝꯗꯒꯤ, ꯌꯥꯗꯒꯤ ꯍꯣꯟꯕꯁꯤꯗꯤ ꯌꯥꯝ ꯀꯟꯅ, ꯑꯗꯨꯒꯤ ꯌꯥꯝ ꯀꯟꯅ ꯑꯗꯨꯃꯛꯅ ꯗꯥꯏꯔꯦꯛ ꯍꯥꯔꯠꯇ ꯂꯥꯛꯀꯅꯤ ꯍꯥꯏꯕꯗꯤ ꯂꯩꯇꯦ꯫ ꯑꯗꯨꯕꯨ ꯑꯩꯈꯣꯏꯒꯤ ꯇꯨꯝꯕ ꯃꯇꯝꯗꯒ ꯌꯥꯝ ꯀꯟꯅ ꯅꯥꯈꯣꯛꯄꯀꯣ, ꯅꯥꯈꯣꯛꯑꯒ ꯌꯥꯝ ꯀꯟꯅ ꯇꯨꯝꯕ ꯀꯥꯡꯕꯨ, ꯑꯗꯒꯤ ꯑꯩꯈꯣꯏꯅ ꯑꯦꯞꯅꯤꯌꯥ ꯀꯥꯏꯅ, ꯁ꯭ꯂꯤꯞ ꯑꯦꯞꯅꯤꯌꯥ ꯀꯥꯏꯅ ꯈꯜꯂꯤ꯫ ꯑꯗꯩ ꯁꯨꯝ ꯁꯨꯃꯥꯏꯅ ꯁꯣꯔ ꯅꯥꯈꯣꯛꯑꯒ ꯌꯥꯝ ꯀꯟꯅ ꯇꯨꯝꯕ ꯀꯥꯡꯕꯨꯁꯤ, ꯁꯤꯁꯨ ꯍꯧꯖꯤꯛ ꯑꯃꯦꯔꯤꯀꯥꯔꯣꯝꯗꯗꯤ ꯁꯤꯁꯨ ꯍꯥꯔꯠꯇ ꯔꯤꯁꯛ ꯐꯦꯛꯇꯔ ꯑꯣꯏꯅ ꯆꯜꯂꯛꯇꯣꯔꯦꯕ, ꯆꯜꯂꯦ ꯍꯥꯏꯇꯥꯔꯦ꯫ ꯁꯨꯃꯥꯏꯅ ꯀꯨꯏꯅ ꯂꯩꯔꯛꯄ ꯀꯥꯡꯕꯨꯁꯤꯅ ꯀꯩꯗꯧꯒꯦ ꯍꯥꯏꯕꯗ, ꯕ꯭ꯂꯗ ꯄ꯭ꯔꯦꯁꯔꯁꯤ ꯋꯥꯡꯈꯠꯂꯛꯀꯅꯦꯕ ꯇꯞ ꯇꯞꯅ꯫ ꯑꯗꯨꯅ ꯀꯨꯏꯅ ꯁꯥꯡꯅ ꯂꯩꯔꯒꯗꯤ ꯕ꯭ꯂꯗ ꯄ꯭ꯔꯦꯁꯔ ꯋꯥꯡꯉꯛꯀꯅꯤ, ꯕ꯭ꯂꯗ ꯄ꯭ꯔꯦꯁꯔ ꯋꯥꯡꯉꯒꯗꯤ ꯑꯃꯨꯛ ꯍꯥꯔꯠꯇ ꯑꯃꯨꯛ ꯇꯥꯏꯅꯔꯛꯀꯅꯦꯕ꯫ ꯑꯗ ꯅꯥꯈꯣꯛꯄ ꯌꯥꯝ ꯃꯈꯣꯟ ꯊꯣꯛꯄ ꯀꯥꯡꯕꯨꯁꯤꯁꯨ ꯐꯖꯅ ꯌꯦꯡꯊꯣꯛꯄ ꯗꯔꯀꯥꯔ ꯇꯥꯏ꯫ ꯑꯩꯈꯣꯏꯅꯗꯤ ꯌꯥꯝꯅ ꯅꯨꯡꯉꯥꯏꯅ ꯄꯣꯊꯥꯔꯦꯗ ꯍꯥꯏꯅ ꯈꯟꯕ꯫ ꯃꯈꯣꯟ ꯌꯥꯝ ꯊꯣꯛꯄ ꯀꯥꯡꯕꯨꯁꯦ, ꯍꯣꯏ꯫ ꯌꯥꯝ ꯁ꯭ꯅꯣꯔꯤꯡ ꯇꯧꯕ ꯍꯥꯏꯇꯥꯔꯦ꯫ ꯍꯜꯂꯣ, ꯇꯥꯛꯄꯤꯌꯨ꯫ ꯍꯜꯂꯣ꯫ ꯇꯥꯛꯄꯤꯌꯨ, ꯃꯤꯡ ꯂꯩꯐꯝ ꯍꯥꯏꯕꯤꯌꯨ꯫ ꯑꯩꯅ ꯗꯣꯛꯇꯔꯗꯒꯤ ꯈꯪꯖꯅꯤꯡꯕ ꯑꯃꯅꯅꯦ, ꯑꯉꯥꯡ ꯃꯆꯥ ꯑꯃ ꯍꯥꯔꯠ ꯌꯨꯔꯦꯅ ꯈꯜꯂꯕ꯫ ꯑꯗꯩꯗ ꯃꯁꯤꯗꯩꯗ ꯅꯥꯔꯛꯄꯁꯤꯗ ꯀꯅꯥꯒꯨꯝꯕ ꯃꯁꯥ ꯁꯣꯟꯕ, ꯀꯩꯅꯣ, ꯑꯦꯖꯃꯥ ꯂꯩꯕꯒꯨꯝꯕ, ꯑꯗꯩ ꯁꯤꯒꯨꯝꯕꯁꯤꯡꯒ ꯁꯨꯝ ꯂꯣꯏꯅꯍꯟꯕꯁꯤꯗ ꯑꯃꯨꯛ ꯍꯦꯟꯒꯠꯀꯗ꯭ꯔꯥꯅ ꯈꯪꯖ ꯁꯤ꯫ ꯐꯅꯤ, ꯐꯅꯤ꯫ ꯗꯥꯛꯇꯔꯗꯩ ꯈꯪꯖꯅꯤꯡꯉꯤ꯫ ꯍꯣꯏ, ꯍꯣꯏ, ꯍꯣꯏ꯫ ꯍꯥꯔꯠ ꯍꯣꯕꯕꯨ ꯑꯣꯏꯔꯒꯁꯨ ꯅꯠꯇ꯭ꯔꯒ ꯑꯇꯩ ꯃꯑꯣꯡꯗ ꯅꯥꯕꯕꯨ ꯑꯣꯏꯔꯒꯁꯨ ꯑꯉꯥꯡꯁꯤꯒ ꯑꯇꯩ ꯑꯅꯥꯕ ꯂꯩꯕ ꯃꯤꯁꯤꯡꯒ ꯂꯣꯏꯅꯕꯗ ꯀꯔꯤ ꯑꯀꯥꯏꯕ ꯂꯩꯒꯦ? ꯑꯉꯥꯡꯗ ꯍꯥꯔꯠ ꯅꯥꯕꯁꯦ ꯑꯌꯥꯝꯕꯅ ꯍꯥꯔꯠ ꯍꯣꯕꯁꯦ ꯑꯣꯏꯗꯣꯏꯅꯦꯕ꯫ ꯍꯥꯔꯠ ꯍꯣꯕꯁꯤꯅ ꯀꯩꯗꯧꯒꯦꯕ, ꯑꯩꯈꯣꯏꯒꯤ ꯍꯥꯔꯠ ꯃꯅꯨꯡꯗ ꯌꯥꯎꯔꯤꯕ ꯀꯥꯈꯟ ꯑꯅꯤꯁꯤꯃꯛꯇ ꯏꯁꯦ ꯆꯦꯟꯁꯤꯟꯅꯗꯣꯏꯅꯦꯕ꯫ ꯑꯗꯨꯅ ꯆꯦꯟꯁꯤꯜꯂ ꯀꯩꯗꯧꯒꯦꯕ, ꯂꯪꯁꯇ ꯏꯁꯦ ꯌꯥꯝ ꯍꯥꯖꯤꯜꯂꯦꯕ꯫ ꯍꯥꯔꯠ ꯍꯣꯕ ꯑꯉꯥꯡ ꯑꯃꯁꯦ ꯌꯥꯝ ꯂꯥꯏꯅ ꯂꯣꯛ ꯇꯧꯒꯜꯂꯦꯕ꯫ ꯁꯦ ꯑꯩꯈꯣꯏꯒꯤ ꯂꯪꯁꯀꯤ ꯏꯟꯐꯦꯛꯁꯟꯁꯦ ꯌꯥꯝ ꯂꯥꯏꯅ ꯇꯧꯒꯜꯂꯦꯕ, ꯆꯦꯁ ꯏꯟꯐꯦꯛꯁꯟ ꯍꯥꯏꯇꯥꯔꯦ, ꯔꯦꯁꯄꯤꯔꯦꯇꯔꯤ ꯏꯟꯐꯦꯛꯁꯟꯁꯦ ꯌꯥꯝ ꯇꯣꯏꯅ ꯇꯣꯏꯅ ꯌꯥꯝ ꯂꯥꯏꯅ ꯇꯧꯋꯦ꯫ ꯑꯇꯣꯞꯄ ꯅꯣꯔꯃꯦꯜ ꯑꯉꯥꯡ ꯑꯃꯗꯩꯗꯤ ꯃꯥꯅ ꯍꯦꯟꯅ ꯍꯦꯟꯅ ꯇꯧꯅꯦꯕ꯫ ꯑꯗꯨꯅ ꯃꯣꯏꯁꯦ ꯈꯤꯇꯪ ꯁꯁꯦꯞꯇꯦꯕꯜ ꯑꯣꯏꯕꯅꯤꯅ, ꯑꯦꯅꯤ ꯃꯣꯏꯅ ꯀꯩꯒꯨꯝꯕ ꯃꯥꯅ ꯑꯉꯥꯡꯁꯤꯅ ꯑꯅꯥꯕ ꯑꯃ, ꯑꯉꯥꯡ ꯃꯤ ꯑꯇꯣꯞꯄ ꯑꯅꯥꯕ ꯑꯍꯟ ꯑꯃ ꯃꯅꯥꯛꯇ ꯂꯩꯕꯗ ꯃꯥꯅ ꯑꯇꯩ ꯑꯉꯥꯡꯗꯩꯗꯤ ꯃꯥꯅ ꯍꯦꯟꯅ ꯊꯨꯅ ꯅꯥꯕ ꯊꯨꯈꯤꯅꯦꯕ꯫ ꯑꯗꯨꯅ ꯍꯥꯔꯠ ꯅꯥꯕ ꯑꯉꯥꯡꯁꯤ ꯑꯇꯣꯞꯄ ꯑꯍꯟ ꯀꯩꯒꯨꯝꯕ ꯂꯣꯛꯀ ꯇꯧꯕ ꯀꯥꯡꯕꯨ ꯃꯅꯥꯛꯇ ꯅꯛꯄꯗ ꯃꯣꯏꯅ ꯌꯥꯝ ꯊꯨꯅ ꯂꯧꯈꯤꯅꯤ꯫ ꯑꯗꯨꯅ ꯑꯗꯨꯃ ꯈꯤꯇꯪ ꯆꯦꯛꯁꯤꯟꯕꯤꯕ ꯗꯔꯀꯥꯔ ꯇꯥꯏ꯫ ꯑꯉꯥꯡꯗꯨꯅ ꯂꯥꯌꯦꯡꯕ ꯂꯣꯏꯗ꯭ꯔꯤ ꯐꯥꯎꯕꯗꯤ ꯈꯤꯇꯪ ꯆꯦꯛꯁꯤꯟꯅ ꯊꯝꯕꯤꯕ꯫ ꯍꯦꯜꯂꯣ, ꯇꯥꯛꯄꯤꯌꯨ꯫ ꯍꯦꯜꯂꯣ꯫ ꯇꯥꯖꯔꯤ, ꯇꯥꯛꯄꯤꯌꯨ꯫ ꯁꯥꯔ, ꯐꯣꯟ ꯇꯧꯖꯔꯛꯏꯕ ꯑꯩ ꯈꯥꯡꯉꯕꯣꯛ ꯄꯥꯔꯠ 3 ꯈꯨꯅꯧ ꯂꯩꯀꯥꯏꯗꯒꯤ ꯑꯥꯀꯥꯁ ꯂꯥꯏꯁ꯭ꯔꯝ꯫ ꯑꯥꯀꯥꯁ, ꯇꯥꯛꯄꯤꯌꯨ꯫ ꯁꯥꯔ, ꯑꯩꯈꯣꯏꯒꯤ, ꯑꯩꯁꯦ ꯏꯁꯥꯃꯛꯁꯨ ꯕ꯭ꯂꯥꯏꯟꯅꯦꯕ ꯁꯥꯔ ꯀꯣ꯫ ꯑꯗꯨ ꯉꯁꯥꯏꯒꯤ ꯑꯩꯈꯣꯏꯒꯤ ꯄ꯭ꯔꯣꯒ꯭ꯔꯥꯝꯒꯨꯝꯕ ꯆꯠꯂꯨꯕ ꯈꯣꯠꯂꯨꯕ ꯇꯧꯕ ꯃꯇꯝꯁꯤꯗ ꯅꯍꯥꯟꯋꯥꯏ ꯇꯧꯗꯕ ꯑꯩꯈꯣꯏꯒꯤ ꯃꯤꯍꯨꯟꯒꯁꯦ ꯑꯩꯈꯣꯏꯒꯤ ꯀꯩꯅꯣ ꯇꯧꯀꯥꯟꯗ ꯌꯥꯝ ꯀꯥ ꯍꯦꯟꯅ ꯋꯥꯕ ꯊꯕꯛꯁꯨ ꯇꯧꯗꯕꯤꯗ ꯁꯥꯔ ꯀꯣ꯫ ꯃꯤꯍꯨꯟꯒꯁꯦ ꯊꯨꯒꯠꯂ ꯇꯠ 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 ꯊꯨꯒꯠꯄꯤ ꯍꯦꯛ ꯇꯧꯕ꯫ ꯁꯤ ꯍꯥꯔꯠꯀ ꯃꯔꯤ ꯂꯩꯅꯒꯗ꯭ꯔꯥ? ꯏꯁꯥꯒꯤ ꯆꯍꯤꯅ ꯀꯌꯥꯅꯣ, ꯑꯥꯀꯥꯁꯀꯤ? ꯏꯁꯥꯒꯤ ꯆꯍꯤꯁꯦ 33 ꯑꯗꯨꯃꯥꯏꯅ ꯂꯩꯔꯝꯒꯅꯤ꯫ ꯍꯣꯏ, ꯐꯅꯤ, ꯐꯅꯤ꯫ ꯗꯣꯛꯇꯔꯗꯤ ꯇꯥꯕꯤꯁꯤ꯫ ꯍꯧꯖꯤꯛꯀꯤ ꯍꯥꯏꯈꯤꯕ ꯃꯌꯥꯝꯗꯨꯒ ꯆꯞ ꯃꯥꯟꯅꯔꯅꯤ ꯀꯣ꯫ ꯁꯤꯝꯇꯝꯗꯤ ꯂꯥꯛꯄ ꯍꯧꯔꯦꯕ꯫ ꯑꯗꯨꯅ ꯁꯤꯝꯇꯝꯗꯨ ꯊꯕꯛ ꯋꯥꯕꯩꯅꯤ ꯈꯪꯗꯦ, ꯍꯛꯆꯥꯡꯅ ꯗꯥꯏꯠ ꯅꯨꯡ ꯑꯗꯒꯤ ꯑꯦꯛꯁꯔꯁꯥꯏꯁ ꯅꯨꯡ ꯁꯨꯗꯕꯩꯅꯤ ꯍꯥꯏꯕꯗꯤ ꯑꯩꯈꯣꯏꯅ ꯍꯥꯏꯕ ꯉꯝꯗ꯭ꯔꯦ꯫ ꯑꯗꯨꯅ ꯆꯍꯤꯁꯨ ꯀꯩꯅꯣ ꯌꯧꯁꯤꯜꯂꯛꯑꯕꯅꯤꯅ, 40 33 ꯍꯥꯏ ꯃꯥꯏ꯫ 33ꯁꯨ꯫ ꯑꯗꯨꯅ ꯇꯦꯁꯇꯤ ꯇꯧꯊꯣꯛꯄꯤꯌꯣ꯫ ꯇꯦꯁ ꯇꯧꯗ꯭ꯔꯒꯗꯤ ꯈꯪꯉꯣꯏꯕ꯫ ꯍꯥꯏꯗꯤ ꯇꯦꯁ ꯇꯧꯕꯃꯛ ꯉꯝꯗ꯭ꯔꯒꯅ ꯍꯧꯖꯤꯛꯀꯤ ꯑꯩꯈꯣꯏꯅ ꯍꯥꯟꯅ ꯇꯧꯕ ꯉꯝꯕ ꯂꯝꯖꯦꯟꯒꯨꯝꯕ ꯆꯦꯟꯕ, ꯑꯦꯛꯁꯔꯁꯥꯏꯁꯀ ꯇꯧꯕ ꯈꯣꯠꯄ ꯉꯝꯃꯤꯕ꯭ꯔꯥ ꯌꯦꯡꯕꯤꯌꯨ, ꯅꯠꯇ꯭ꯔꯒꯅ ꯁꯤꯔꯤ ꯊꯥꯛ ꯐ꯭ꯂꯣꯔ ꯑꯃ ꯑꯅꯤ ꯀꯥꯔꯒ ꯌꯦꯡꯕꯤꯌꯨ, ꯉꯝꯕ꯭ꯔꯥ ꯌꯦꯡꯉꯨ꯫ ꯑꯗꯨ ꯁꯣꯔ ꯍꯣꯟꯕ ꯌꯥꯝ ꯋꯥꯔꯒꯗꯤ ꯍꯥꯔꯠ ꯁ꯭ꯄꯦꯁꯤꯌꯦꯂꯤꯁ ꯑꯃ ꯆꯠꯂꯒ ꯊꯨꯅ ꯇꯦꯁ ꯇꯧꯊꯣꯛꯄ ꯗꯔꯀꯥꯔ ꯇꯥꯅꯤ꯫ ꯍꯜꯂꯣ꯫ ꯍꯜꯂꯣ꯫ ꯑꯗꯨꯒ ꯍꯧꯖꯤꯛ ꯗꯣꯛꯇꯔ, ꯑꯩꯈꯣꯏꯅ ꯌꯥꯝ ꯇꯣꯏꯅ ꯊꯦꯡꯅꯔꯤꯕꯁꯤ ꯑꯩꯈꯣꯏꯒꯤ ꯃꯇꯝꯒꯤ ꯃꯇꯨꯡ ꯏꯟꯅ ꯆꯤꯟꯖꯥꯛꯇ ꯑꯑꯣꯟꯕ ꯂꯥꯛꯄ, ꯑꯗꯒꯤ ꯑꯩꯈꯣꯏꯒꯤ ꯊꯕꯛ ꯁꯨꯕꯒꯤ ꯆꯥꯡꯁꯤ ꯌꯥꯝꯅ ꯅꯦꯝꯁꯤꯜꯂꯛꯄꯗꯒꯤ ꯑꯩꯈꯣꯏꯅ ꯇꯣꯏꯅ ꯇꯥꯖꯕ ꯏ ꯎꯇꯣꯡ ꯐꯨꯟꯖꯤꯜꯂꯛꯄꯒꯤ, ꯍꯥꯟꯅ ꯏꯒꯤ ꯐ꯭ꯂꯣꯁꯤ ꯌꯥꯝꯅ ꯅꯨꯡꯉꯥꯏꯅ ꯆꯦꯟꯖꯔꯝꯕꯗꯨ ꯏ ꯎꯇꯣꯡꯁꯤ ꯐꯨꯟꯖꯤꯜꯂꯛꯄꯗꯒꯤ ꯃꯗꯨꯅ ꯍꯥꯔꯠꯀ ꯃꯔꯤ ꯂꯩꯅꯕ ꯑꯇꯩ ꯂꯥꯏꯅꯥꯁꯤꯡꯁꯨ ꯂꯥꯛꯏꯅ ꯍꯦꯛ ꯍꯦꯛ ꯇꯥꯖꯩ꯫ ꯁꯤꯒꯤ ꯃꯇꯥꯡꯗ ꯏ ꯎꯇꯣꯡ ꯐꯨꯟꯖꯤꯜꯂꯛꯄꯒꯤ ꯁꯤꯅ ꯍꯥꯔꯠꯀ ꯀꯔꯤꯅꯣ ꯂꯩꯅꯔꯤꯁꯦ ꯇꯥꯛꯄꯤꯌꯨ꯫ ꯑꯌꯥꯝꯕꯅ ꯌꯥꯝ ꯈ꯭ꯋꯥꯏꯗꯒꯤ ꯁꯥꯊꯤꯕ ꯂꯥꯏꯅꯥꯁꯤꯡꯁꯦ ꯍꯧꯖꯤꯛꯀꯤ ꯏ ꯎꯇꯣꯡ ꯐꯨꯜꯂꯛꯄꯁꯤꯅꯦꯕ꯫ ꯑꯦꯅꯤꯋꯦꯔꯗ, ꯍꯥꯔꯠ ꯃꯅꯨꯡꯗ ꯑꯣꯏꯒꯦꯔꯥ, ꯕ꯭ꯔꯦꯟꯗ ꯑꯣꯏꯒꯦꯔꯥ, ꯀꯤꯗꯅꯤꯗ ꯑꯣꯏꯒꯦꯔꯥ ꯀꯣ, ꯍꯧꯖꯤꯛꯀꯤ ꯃꯥꯒꯤ ꯂꯥꯏꯐ ꯂꯥꯏꯟ, ꯃꯥꯒꯤ ꯂꯣꯏꯅꯃꯛ ꯆꯤꯟꯖꯥꯛ ꯁꯄ꯭ꯂꯥꯏ ꯇꯧꯒꯗꯕ ꯄꯣꯠꯇꯨ, ꯄꯥꯏꯞꯇꯨ ꯐꯨꯟꯈ꯭ꯔꯒꯗꯤ ꯂꯩꯔꯤꯕ ꯑꯣꯔꯒꯥꯟꯗꯨ ꯁꯤꯗꯣꯏꯅꯦꯕ꯫ ꯀꯤꯗꯅꯤ ꯁꯤꯔꯛꯀꯗꯣꯏꯅꯤ, ꯕ꯭ꯔꯦꯟ ꯁꯤꯔꯛꯀꯗꯣꯏꯅꯤ ꯀꯣ, ꯂꯤꯚꯔ ꯁꯤꯔꯛꯀꯗꯣꯏꯅꯤ, ꯑꯦꯅꯤꯋꯦꯔ ꯁꯤꯗ ꯃꯁꯜ ꯁꯤꯖꯤꯜꯂꯛꯀꯗꯣꯏꯅꯦꯕ꯫ ꯆꯞ ꯃꯥꯟꯅꯅ ꯍꯥꯔꯠꯇꯁꯨ ꯀꯩꯒꯨꯝꯕ ꯍꯥꯔꯠꯁꯤ ꯃꯁꯜ ꯑꯃꯅꯦꯕ꯫ ꯑꯩꯈꯣꯏ ꯌꯥꯝ ꯑꯀꯟꯕ ꯃꯁꯜ ꯑꯃꯅꯦ, ꯑꯗꯨꯝ ꯐꯪꯁꯟ ꯇꯧ ꯂꯩꯅꯦꯕ ꯂꯦꯞꯇꯕꯤꯗ꯫ ꯑꯗꯨꯗ ꯃꯥꯒꯤ ꯃꯁꯜ ꯃꯌꯥꯝꯗꯨ ꯃꯣꯏꯁꯨ ꯆꯤꯟꯖꯥꯛ ꯑꯣꯏꯅ ꯏ ꯗꯔꯀꯥꯔ ꯇꯥꯏ, ꯏ ꯐ꯭ꯂꯣ ꯑꯃ ꯗꯔꯀꯥꯔ ꯇꯥꯏꯕ꯫ ꯑꯗꯨꯒꯤ ꯏꯗꯨ ꯂꯦꯞꯊꯣꯛꯈ꯭ꯔꯒꯗꯤ ꯉꯁꯥꯏ ꯃꯁꯜ ꯌꯥꯝ ꯀꯟꯅ ꯇꯧꯒꯗꯕ ꯊꯕꯛꯇꯨ ꯁꯤꯊꯔꯛꯇꯣꯏꯅꯦꯕ꯫ ꯗꯣꯛꯇꯔ꯫ ꯑꯗꯨ ꯃꯇꯝ ꯁꯤ ꯃꯁꯜꯁꯦ ꯁꯤꯊꯔꯛꯄ ꯃꯇꯝꯗ ꯃꯤꯁꯤꯅ ꯊꯕꯥꯛ, ꯆꯦꯁ ꯄꯦꯟ, ꯊꯕꯥꯛ ꯌꯥꯝ ꯀꯟꯅ ꯅꯥꯕ ꯐꯥꯎꯔꯤꯁꯦ ꯁꯤꯁꯤꯅꯅꯦꯕ꯫ ꯑꯗꯨꯅ ꯁꯤꯗꯤ ꯌꯥꯝ ꯀꯩꯅꯣ ꯑꯣꯏꯕ, ꯑꯗꯨꯒ ꯃꯔꯨ ꯑꯣꯏꯕ ꯄꯣꯠ ꯑꯣꯏꯕ꯫ ꯑꯗꯨꯅ ꯉꯁꯥꯏꯒꯤ ꯌꯥꯝ ꯃꯔꯨ ꯑꯣꯏꯕ ꯑꯣꯔꯒꯥꯟꯅꯤꯅ ꯏꯗꯨ ꯂꯦꯞꯄꯒ ꯃꯁꯜꯗꯣ ꯁꯤꯊꯔꯀꯥꯟꯗꯗꯤ ꯊꯕꯥꯛ ꯅꯥꯔꯀꯥꯟꯗ ꯑꯩꯈꯣꯏꯅ ꯁꯤꯁꯦ ꯍꯥꯔꯠ ꯑꯦꯇꯦꯛ ꯀꯧꯋꯦꯕ꯫ ꯁꯦꯝ ꯑꯗꯨꯅ ꯑꯁꯤꯁꯤꯅ ꯑꯃꯨꯛ ꯕ꯭ꯔꯦꯟꯗ ꯇꯧꯔꯦ, ꯕ꯭ꯔꯦꯟꯒꯤ ꯏ ꯁꯄ꯭ꯂꯥꯏꯗꯣ ꯐꯨꯜꯂꯨꯔꯦꯅ ꯈꯜꯂꯣ, ꯁ꯭ꯇ꯭ꯔꯣꯛ ꯇꯧꯔꯦ꯫ ꯁ꯭ꯇ꯭ꯔꯣꯛ ꯇꯧꯔꯛꯀꯅꯤ꯫ ꯀꯤꯗꯅꯤꯗ ꯇꯧꯔꯦ, ꯀꯤꯗꯅꯤ ꯁꯣꯛꯆꯤꯜꯂꯛꯀꯅꯤ꯫ ꯃꯁꯜꯗ ꯇꯧꯔꯦ, ꯃꯁꯜ ꯁꯤꯊꯈꯤꯅꯤ꯫ ꯈꯣꯡꯗꯒ ꯑꯩꯈꯣꯏ ꯊꯛ ꯂꯥꯎꯅ ꯈꯪꯐꯨꯟ ꯐꯨꯟꯕ ꯃꯇꯝꯗ ꯈꯣꯡꯁꯤ ꯃꯨꯁꯤꯟ ꯃꯨꯁꯤꯜꯂꯒ ꯄꯣꯝꯊꯣꯔꯛꯑꯒ ꯑꯩꯈꯣꯏ ꯈꯣꯡꯒ ꯀꯛꯄ ꯈꯣꯠꯄ ꯇꯧꯅꯔꯤꯁꯦ꯫ ꯑꯦꯅꯤ, ꯑꯗꯨꯅ ꯏ ꯎꯇꯣꯡ ꯐꯨꯜꯂꯛꯄꯁꯤꯅ ꯑꯌꯥꯝꯕ ꯖꯒꯥ ꯂꯣꯏꯅꯃꯛꯀꯤ ꯈ꯭ꯋꯥꯏ ꯁꯥꯊꯤꯕ ꯂꯥꯏꯅꯥ ꯑꯣꯏꯌꯦꯕ꯫ ꯁꯤꯅ ꯑꯃꯨꯛ ꯁꯤꯒꯤ ꯀꯩꯗꯧꯕꯒꯤꯅꯣ ꯍꯥꯏꯕ ꯃꯇꯝꯗ, ꯁꯤ ꯀꯅꯥꯗ ꯌꯥꯝ ꯇꯣꯏꯅ ꯊꯣꯛꯀꯦ ꯍꯥꯏꯕꯗ, ꯑꯩꯈꯣꯏ ꯉꯁꯥꯏ ꯍꯥꯏꯕ ꯇꯣꯕꯦꯀꯣ, ꯑꯦꯅꯤ ꯁꯤꯒꯔꯦꯠ, ꯑꯗꯒꯤ ꯆꯨꯔꯨꯞ, ꯕꯤꯔꯤ, ꯖꯔꯗꯥ ꯀꯩꯀꯥꯁꯦ, ꯁꯤꯁꯨ ꯌꯥꯝ ꯀꯣꯖ ꯑꯆꯧꯕ ꯑꯃꯅꯦꯕ ꯊꯤꯡꯖꯤꯜꯍꯟꯕꯗ꯫ ꯑꯗꯒꯤ ꯗꯥꯏꯕꯦꯇꯤꯁ ꯑꯃ ꯑꯟꯀꯟꯇ꯭ꯔꯣꯜꯗ ꯌꯥꯝ ꯀꯨꯏꯅ ꯂꯩꯔꯛꯑꯕ ꯑꯃ, BP ꯀꯨꯏꯅ ꯋꯥꯡꯅ ꯂꯩꯔꯛꯄ ꯑꯃ, ꯑꯗꯒꯤ ꯆꯥꯕꯗ ꯀꯣꯂꯦꯁꯇ꯭ꯔꯣꯜ, ꯊꯥꯎꯒꯤ ꯁꯔꯨꯛ ꯌꯥꯝ ꯋꯥꯡꯕ ꯀꯥꯡꯕꯨ ꯑꯃ, ꯑꯗꯨꯒ ꯇꯦꯟꯁꯟ, ꯍꯧꯖꯤꯛ ꯑꯅꯧꯕ ꯐꯦꯛꯇꯔꯗ ꯁ꯭ꯇ꯭ꯔꯦꯁ, ꯇꯦꯟꯁꯟ ꯌꯥꯝ ꯂꯩꯕꯁꯤꯁꯨ ꯁꯤꯒꯤ ꯏ ꯎꯇꯣꯡꯁꯦ ꯁꯣꯛꯆꯤꯜꯍꯜꯂꯦꯕ꯫ ꯑꯗꯨꯅ ꯁꯤ ꯐꯦꯛꯇꯔ ꯃꯔꯤ ꯃꯉꯥꯁꯤ ꯈꯤꯇꯪ ꯁꯦꯟꯅꯕꯤꯕ ꯇꯥꯕ꯫ ꯍꯣꯏ꯫ ꯍꯜꯂꯣ꯫ ꯇꯥꯛꯄꯤꯌꯨ, ꯍꯜꯂꯣ ꯃꯅꯤꯄꯨꯔꯅꯤ꯫ ꯍꯜꯂꯣ꯫ ꯇꯥꯖꯔꯤ꯫ ꯍꯜꯂꯣ ꯃꯅꯤꯄꯨꯔꯅꯤ, ꯍꯥꯏꯕꯤꯌꯨ꯫ ꯗꯣꯛꯇꯔ, ꯑꯩ ꯏꯁꯥꯃꯛ ꯀꯥꯃꯣꯡ ꯃꯩꯁꯅꯥꯝ ꯂꯩꯀꯥꯏꯗꯒꯤ, ꯃꯤꯡꯅ ꯁꯨꯔꯦꯁ ꯃꯩꯁꯅꯥꯝ꯫ ꯁꯨꯔꯦꯁ, ꯍꯥꯏꯕꯤꯌꯨ꯫ ꯗꯣꯛꯇꯔꯗ ꯀꯩꯅꯣꯝ ꯍꯪꯖꯒꯦ ꯇꯧꯕ, ꯌꯥꯅꯤꯀꯣ? ꯇꯥꯛꯄꯤꯌꯨ, ꯇꯥꯛꯄꯤꯌꯨ꯫ ꯂꯥꯏꯟꯗ ꯂꯩꯖꯔꯤ꯫ ꯍꯧꯖꯤꯛꯁꯦ ꯑꯩ ꯏꯁꯥꯁꯦ ꯆꯍꯤ 35 ꯌꯔꯁꯃꯨꯛ ꯁꯨꯖꯔꯦ, ꯑꯗꯨꯒ ꯑꯩꯉꯣꯟꯗ ꯅꯨꯡꯉꯥꯏꯇꯕ ꯑꯃꯅ ꯑꯩꯈꯣꯏꯒꯤ ꯄꯥꯈꯠꯄꯒꯨꯝꯕ, ꯑꯗꯨꯒ ꯗꯤꯄ꯭ꯔꯦꯁꯟ ꯍꯥꯏꯕ ꯇꯥꯔꯦ, ꯃꯤꯍꯨꯟꯁꯦ ꯗꯪ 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 ꯑꯃꯨꯛ ꯑꯃꯨꯛ ꯍꯦꯛ ꯆꯣꯡꯕ, ꯑꯗꯨꯒ ꯁꯣꯔꯁꯦ ꯁꯥꯡꯅ ꯆꯤꯡꯈꯠꯂꯒ ꯆꯤꯡꯊꯔꯒꯗꯤ ꯍꯦꯛ ꯄꯣꯊꯥꯕꯒꯨꯝ ꯇꯧꯕ, ꯁꯨꯃꯥꯏꯅ ꯃꯔꯛ ꯃꯔꯛꯇ ꯍꯦꯛ ꯄꯥꯈꯠꯄ, ꯑꯗꯒꯤ ꯋꯥꯔꯨꯕꯒꯨꯝꯕ ꯁꯨꯃꯥꯏꯅ ꯍꯦꯛ ꯇꯧꯕ, ꯁꯤꯁꯦ ꯍꯥꯔꯠꯀꯤ ꯄ꯭ꯔꯣꯕ꯭ꯂꯦꯝ ꯑꯣꯏꯒꯗ꯭ꯔꯥ ꯍꯥꯏꯅ ꯈꯟꯖꯩ꯫ ꯁꯤꯁꯦ ꯆꯞ ꯆꯥꯕ ꯑꯩꯉꯣꯟꯗ ꯇꯧꯕ ꯌꯥꯕ ꯀꯩ ꯂꯩꯕꯒꯦ ꯑꯗꯣ ꯍꯥꯏꯐꯦꯠ ꯗꯣꯛꯇꯔꯗꯤ ꯈꯪꯖꯅꯤꯡꯕ꯫ ꯑꯗꯨꯒ ꯑꯃꯅ ꯑꯃꯨꯛ ꯑꯩꯒꯤ ꯐꯦꯃꯤꯂꯤ ꯍꯥꯏꯇꯥꯔꯦ, ꯑꯩꯒꯤ ꯏꯄꯨꯒꯤ ꯍꯥꯛꯇꯛꯇꯒꯤ ꯍꯧꯅꯁꯨ ꯑꯩꯈꯣꯏꯒꯤ ꯍꯥꯔꯠ ꯑꯦꯇꯦꯛ ꯇꯧꯕ ꯈꯔ ꯌꯥꯎꯈꯤꯕ ꯁꯨꯝꯕ ꯍꯦꯔꯤꯗꯤꯇꯤꯒꯨꯝꯕ ꯂꯩꯕ꯭ꯔꯥꯅ ꯈꯪꯖꯒꯦ ꯇꯧꯕ꯫ ꯐꯅꯤ, ꯐꯅꯤ꯫ ꯃꯤꯍꯨꯟ ꯗꯪ ꯗꯪ ꯆꯣꯡꯕ ꯁꯤꯃꯒ, ꯑꯗꯒꯤ ꯏꯃꯨꯡ ꯃꯅꯨꯡꯒꯤ ꯄꯥꯔꯤ ꯄꯨꯔꯤꯒꯤ ꯁꯤꯃꯒ꯫ ꯃꯤꯍꯨꯟ ꯗꯪ ꯗꯪ ꯆꯣꯡꯕꯒꯤ ꯀꯩꯅꯣꯁꯦ, ꯃꯤꯍꯨꯟ ꯌꯥꯝ ꯀꯟꯅ ꯆꯣꯡꯕꯒꯤ ꯂꯥꯏꯅꯥꯁꯤ ꯑꯩꯈꯣꯏ ꯃꯅꯤꯄꯨꯔꯁꯦ ꯌꯥꯝ ꯐꯖꯅ ꯂꯩꯌꯦꯕ꯫ ꯑꯗꯨ ꯁꯤꯒꯤ ꯄ꯭ꯔꯣꯕ꯭ꯂꯦꯝꯁꯤꯅ ꯀꯩꯅꯣꯗ, ꯌꯨꯝꯗ ꯌꯥꯝ ꯀꯟꯅ ꯆꯣꯡꯒꯅꯤꯀꯣ, ꯑꯗꯒꯤ ꯃꯥꯅ ꯗꯣꯛꯇꯔ ꯌꯦꯡꯕ ꯂꯥꯛꯄ ꯃꯇꯝꯗꯗꯤ ꯃꯥ ꯆꯣꯡꯕꯁꯦ ꯂꯦꯞꯈ꯭ꯔꯅꯤ, ꯅꯣꯔꯃꯦꯜ ꯑꯣꯏꯔꯛꯑꯅꯤ꯫ ꯑꯗꯨꯅ ꯗꯣꯛꯇꯔꯗ ꯌꯦꯡꯉ ECG ꯂꯧꯕꯗꯤ ꯅꯪꯗꯤ ꯅꯣꯔꯃꯦꯜꯅꯦꯅ ꯌꯨꯝꯗ ꯑꯃꯨꯛ ꯊꯥꯔꯅꯦꯕ, ꯈꯔ ꯂꯩꯔ ꯌꯨꯝꯗ ꯑꯃꯨꯛ ꯆꯣꯡꯒꯅꯦꯕ꯫ ꯁꯤꯒꯤ ꯑꯩꯈꯣꯏꯅ ꯄꯥꯜꯄꯤꯇꯦꯁꯟ ꯇꯧꯕꯒꯤ ꯂꯥꯏꯅꯥ ꯑꯃꯗꯤ ꯂꯩꯌꯦꯕ꯫ ꯑꯗꯨ ꯁꯤꯒꯤ ꯃꯤꯍꯨꯟ ꯆꯣꯡꯕꯩꯁꯤ ꯈ꯭ꯋꯥꯏꯗꯒꯤ ꯉꯝꯖꯔꯒꯗꯤ ꯆꯣꯡꯕ ꯃꯇꯝꯗ ꯈ꯭ꯋꯥꯏꯗꯒꯤ ꯑꯅꯛꯄ ꯖꯒꯥ ꯑꯃꯗ ꯆꯪꯁꯤꯜꯂꯒ ECG ꯑꯃ ꯂꯧꯍꯧꯕꯤꯌꯨ ꯆꯣꯡꯉꯤꯉꯩꯗ꯫ ꯑꯗꯨꯒꯤ ꯏꯚꯤꯗꯦꯟꯁꯇꯨ ꯂꯩꯔꯒꯗꯤ ꯑꯩꯈꯣꯏꯅ ꯆꯣꯡꯕꯒꯤ ꯂꯥꯏꯅꯥ ꯈꯔ ꯂꯩꯌꯦꯕ, ꯇ꯭ꯔꯤꯠꯃꯦꯟꯁꯦ ꯄꯨꯔꯥ ꯇꯣꯉꯥꯟꯒꯅꯦꯕ ꯑꯗꯨꯒꯤꯗꯤ꯫ ꯑꯗꯨꯅ ꯑꯗꯨ ꯐꯥꯕ ꯉꯝꯍꯧꯔꯒꯗꯤ ꯈ꯭ꯋꯥꯏꯗꯒꯤ ꯁꯝꯃꯦ ꯀꯣ꯫ ꯑꯗꯨꯒ ꯍꯥꯏꯗꯤ ꯅꯍꯥꯛꯀꯤ ꯌꯨꯝꯗꯒꯤꯅ ꯊꯣꯛꯑꯒ ꯀꯝꯃ꯭ꯌꯨꯅꯤꯇꯤ ꯍꯦꯜꯊ ꯁꯦꯟꯇꯔ, ꯀꯩꯅꯣ, ꯗꯣꯛꯇꯔꯒꯤꯔ ꯖꯒꯥ ꯑꯃ ꯆꯠꯂꯒ ꯂꯧꯕ ꯉꯝꯕꯒꯤ ꯃꯇꯝꯕꯨꯛ ꯆꯣꯡ ꯂꯩꯔꯒꯗꯤ ꯑꯗꯨꯃ ꯌꯥꯝ ꯐꯔꯦ, ꯊꯛ ꯂꯥꯎꯅ ꯂꯧꯊꯣꯛꯄꯤꯔꯣ, ꯑꯗꯨꯒꯤꯗꯤ ꯍꯤꯗꯥꯛ ꯃꯌꯥꯝ ꯂꯩꯔꯅꯤ, ꯇ꯭ꯔꯤꯠꯃꯦꯟ ꯂꯥꯛꯑꯅꯤ꯫ ꯑꯗꯨꯒ ꯑꯗꯨ ꯆꯠꯄ ꯉꯝꯗꯕ, ꯇꯥꯏꯃꯤꯡ ꯌꯧ ꯉꯝꯗꯕ ꯀꯥꯡꯕꯨꯒꯤꯗꯤ ꯍꯤꯗꯥꯛꯁꯨ ꯌꯥꯝ ꯀꯟꯅ ꯊꯥꯅꯤꯡꯉꯥꯏ ꯂꯩꯇꯦꯕ, ꯍꯣꯏ꯫ ꯈꯔ ꯈꯔ ꯆꯣꯡꯉꯒꯀꯣ꯫ ꯑꯗꯨꯒ ꯏꯃꯨꯡ ꯃꯅꯨꯡꯗ ꯍꯥꯔꯠ ꯏꯃꯨꯡ ꯃꯅꯨꯡꯗ ꯀꯩꯒꯨꯝꯕ ꯑꯍꯜ ꯂꯃꯟꯗ ꯂꯩꯈꯤꯗꯕ ꯌꯥꯎꯔꯒꯗꯤ, ꯍꯥꯔꯠ ꯑꯦꯇꯦꯛ ꯇꯧꯕ ꯈꯣꯠꯄ ꯌꯥꯎꯔꯒꯗꯤ, ꯑꯗꯨꯅ ꯅꯣꯔꯃꯦꯜ ꯃꯤ ꯑꯃꯗꯒꯤꯗꯤ ꯈꯤꯇꯪ ꯍꯦꯟꯅ ꯆꯥꯟꯁꯦꯁ ꯋꯥꯡꯈꯠꯂꯛꯀꯅꯤ꯫ ꯅꯍꯥꯛ ꯍꯥꯔꯠꯀꯤ ꯂꯥꯏꯅꯥ ꯂꯩꯕꯒꯤ ꯆꯥꯟꯁꯦꯁ ꯑꯗꯨꯝ ꯈꯤꯇꯪꯗꯤ ꯂꯩꯒꯅꯤ꯫ ꯍꯣꯏ, ꯌꯥꯝ ꯅꯨꯡꯉꯥꯏꯖꯔꯦ꯫ ꯈꯟꯅꯒꯗꯕ ꯌꯥꯝ ꯆꯥꯎꯕ ꯑꯦꯔꯤꯌꯥꯅꯤ꯫ ꯃꯊꯪ ꯇꯥꯟꯖꯥ ꯆꯥꯕ ꯑꯃꯗ ꯑꯃꯨꯛ ꯗꯣꯛꯇꯔꯒ ꯐꯝꯃꯤꯟꯅꯅꯕ ꯍꯣꯠꯅꯖꯒꯦ꯫ ꯇꯣꯏꯅ ꯊꯦꯡꯅꯕ ꯊꯃꯣꯏ, ꯍꯥꯔꯠꯀꯤ ꯑꯅꯥꯕꯁꯤꯡ ꯍꯥꯏꯕꯁꯤꯒꯤ ꯃꯇꯥꯡꯗ ꯏꯝꯐꯥꯜ ꯍꯥꯔꯠ ꯏꯟꯁꯇꯤꯇ꯭ꯌꯨꯠꯀꯤ ꯀꯟꯁꯜꯇꯦꯟꯠ ꯍꯥꯔꯠ ꯁꯔꯖꯟ ꯗꯣꯛꯇꯔ ꯑꯊꯧꯕ ꯑꯔꯥꯝꯕꯝ ꯂꯦꯡꯕꯤꯔꯛꯇꯨꯅ ꯋꯥꯐꯝ ꯀꯌꯥ ꯇꯥꯛꯄꯤꯈꯤꯕ ꯗꯣꯛꯇꯔꯕꯨ ꯊꯥꯒꯠꯆꯔꯤ꯫ ꯐꯣꯟ ꯇꯧꯕꯤꯔꯛꯈꯤꯕ ꯊꯧꯔꯝ ꯇꯥꯕꯤꯔꯤꯕꯁꯤꯡꯕꯨꯁꯨ ꯊꯥꯒꯠꯆꯔꯤ꯫